ꯈꯨꯡꯒꯪ ꯑꯃꯗꯅꯤ꯫ ꯌꯨꯝ ꯑꯃꯒꯤ ꯁꯨꯃꯥꯡ ꯑꯗꯨꯗ ꯇꯣꯝꯄꯣꯛ ꯍꯪꯒꯠ ꯍꯟꯗꯥ ꯆꯠꯂꯝꯃꯤ꯫ ꯇꯣꯝꯄꯣꯛꯀꯤ ꯅꯨꯄꯤ ꯊꯕꯥ ꯑꯉꯥꯡ ꯎꯅꯒꯗꯕꯒꯤ ꯑꯃꯥꯏꯕꯤ ꯊꯔꯣꯅ ꯀꯟꯅ ꯂꯥꯏꯀꯠꯅꯗꯨꯅ ꯂꯩꯔꯝꯃꯤ꯫ ꯇꯣꯝꯄꯣꯛ ꯃꯁꯥ ꯄꯨꯝꯕ ꯃꯤꯄꯥꯏꯕ ꯄꯣꯛꯂꯝꯃꯤ꯫ ꯃꯇꯥꯡ ꯑꯗꯨꯗ ꯏꯃꯨꯡꯗ ꯑꯉꯥꯡ ꯑꯃ ꯀꯞꯄꯒꯤ ꯃꯈꯣꯜ ꯇꯥꯔꯛꯂꯝꯃꯤ꯫ ꯃꯈꯣꯜ ꯑꯗꯨ ꯇꯥꯕꯗ ꯃꯤꯄꯥꯏꯔꯝꯕ ꯇꯣꯝꯄꯣꯛ ꯑꯗꯨ ꯃꯍꯥꯛꯀꯤ ꯃꯥꯏꯊꯣꯡ ꯑꯗꯨ ꯃꯈꯥ ꯈꯖꯤꯛ ꯂꯥꯝꯂꯛꯄꯒꯨꯝꯅ ꯇꯧꯔꯛꯏ꯫ ꯅꯨꯡꯁꯤꯔꯕ ꯃꯆꯥ ꯑꯗꯨꯕꯨ ꯎꯅꯤꯡꯕꯅ ꯇꯣꯝꯄꯣꯛ ꯃꯁꯥ ꯄꯨꯝꯕ ꯉꯥꯏꯉꯝꯗꯕ ꯑꯃ ꯄꯣꯛꯂꯛꯏ꯫ ꯑꯃꯥꯏꯕꯤ ꯊꯔꯣꯅ ꯑꯉꯥꯡ ꯑꯗꯨꯕꯨ ꯄꯝꯂꯗꯨꯅ ꯊꯣꯔꯛꯄ ꯑꯗꯨ ꯎꯕꯗ ꯇꯣꯝꯄꯣꯛ ꯍꯔꯥꯎꯅ ꯑꯃꯥꯏꯕꯤ ꯊꯔꯣꯒꯤ ꯃꯅꯥꯛꯇ ꯆꯪꯁꯤꯟꯗꯨꯅ, "ꯏꯅꯦ, ꯀꯗꯥꯏꯅꯣ? ꯑꯩꯒꯤ ꯏꯆꯥꯗꯣ ꯅꯨꯄꯥꯔꯣ ꯅꯠꯇ꯭ꯔꯒ ꯅꯨꯄꯤꯔꯣ?" ꯑꯃꯥꯏꯕꯤ ꯊꯔꯣꯅ, "ꯇꯣꯝꯄꯣꯛ, ꯅꯨꯄꯤꯅꯤ꯫" ꯇꯣꯝꯄꯣꯛ ꯍꯔꯥꯎꯅ ꯃꯆꯥꯕꯨ ꯑꯃꯥꯏꯕꯤ ꯊꯔꯣꯗꯒꯤ ꯂꯧꯔꯗꯨꯅ ꯃꯆꯥꯒꯤ ꯃꯔꯥꯏꯕꯛꯇ ꯅꯨꯡꯁꯤꯅ ꯆꯨꯞꯄꯤꯔꯛꯏ, ꯑꯗꯨꯒ ꯍꯥꯏꯔꯛꯏ, "ꯏꯅꯦ, ꯑꯉꯥꯡ ꯃꯃꯥꯗꯤ ꯀꯔꯤꯁꯨ ꯇꯧꯗꯕ ꯅꯠꯇ꯭ꯔꯥ?" ꯑꯃꯥꯏꯕꯤ ꯊꯔꯣ ꯑꯗꯨ ꯃꯃꯥꯏ ꯑꯗꯨ ꯃꯛꯁꯤꯟꯅ, "ꯇꯣꯝꯄꯣꯛ, ꯊꯕꯥꯗꯣ, ꯏꯅꯦꯕꯨ ꯅꯪꯉꯣꯟꯗ ꯀꯔꯤ ꯍꯥꯏꯔꯁꯤꯒꯦ?" "ꯀꯩꯅꯣ ꯏꯅꯦ? ꯏꯅꯦꯅ ꯍꯥꯏꯕꯤꯔꯤꯕ ꯋꯥꯐꯝ ꯑꯁꯤꯕꯨ ꯀꯔꯤꯅꯣ? ꯊꯕꯥ ꯀꯩꯗꯧꯔꯒꯦ? ꯏꯅꯦ, ꯃꯥ ꯀꯩꯁꯨ ꯇꯧꯗꯕ ꯅꯠꯇ꯭ꯔꯣ?" "ꯇꯣꯝꯄꯣꯛ, ꯊꯕꯥꯗꯣ ꯉꯁꯤꯗꯤ ꯇꯥꯏꯕꯪꯄꯥꯜ ꯑꯁꯤꯗ ꯂꯩꯕ ꯑꯁꯦ ꯋꯥꯔ ꯃꯥꯜꯂꯦ꯫ ꯃꯍꯥꯛ ꯑꯩꯈꯣꯏꯕꯨ ꯊꯥꯗꯣꯛꯇꯨꯅ ꯆꯠꯈ꯭ꯔꯦ꯫" ꯇꯣꯝꯄꯣꯛ ꯃꯁꯥ ꯑꯗꯨ ꯃꯈꯣꯡꯗꯒꯤ ꯃꯀꯣꯛ ꯐꯥꯎꯕ ꯇꯨ ꯆꯨꯡꯈꯤꯕ ꯈꯪꯍꯧꯗꯦ꯫ ꯇꯣꯝꯄꯣꯛ ꯃꯥꯒꯤ ꯅꯨꯄꯤꯒꯤ ꯃꯌꯥꯏꯅ ꯑꯉꯥꯎꯕ ꯑꯃꯒꯤ ꯃꯇꯧꯒꯨꯝꯅ ꯀꯞꯂꯛꯂꯝꯃꯤ꯫ "ꯊꯕꯥ, ꯀꯩꯅꯣ ꯅꯪ ꯇꯧꯔꯤꯁꯤꯕꯣ? ꯅꯪ ꯑꯩꯕꯨ ꯌꯥꯝꯅ ꯅꯨꯡꯁꯤ ꯍꯥꯏꯈꯤꯕꯗꯥꯏꯅꯦ? ꯑꯗꯨꯒ ꯀꯔꯤꯒꯤ ꯑꯩꯕꯨ ꯊꯥꯗꯣꯛꯇꯨꯅ ꯆꯠꯈ꯭ꯔꯤꯕꯅꯣ? ꯊꯕꯥ, ꯅꯪ ꯆꯠꯈꯤꯕ ꯌꯥꯔꯣꯏ꯫ ꯅꯪ ꯆꯠꯈꯤꯕ ꯌꯥꯔꯣꯏ, ꯊꯕꯥ!" ꯑꯃꯥꯏꯕꯤ ꯊꯔꯣ ꯇꯣꯝꯄꯣꯛꯀꯤ ꯃꯇꯧ ꯑꯗꯨ ꯌꯦꯡꯕ ꯉꯝꯗ꯭ꯔꯦ꯫ ꯃꯥꯁꯨ ꯇꯣꯝꯄꯣꯛꯄꯨ ꯇꯞꯅ ꯊꯦꯝꯖꯤꯟꯕꯤꯔꯝꯃꯤ꯫ "ꯇꯣꯝꯄꯣꯛ, ꯃꯤꯑꯣꯏꯕ ꯑꯩꯈꯣꯏꯁꯦ ꯑꯁꯤꯕ ꯃꯆꯥ ꯉꯥꯛꯇꯅꯤ꯫ ꯀꯅꯥꯁꯨ ꯁꯤꯔꯣꯏꯗꯕ ꯅꯠꯇꯦ꯫ ꯑꯩꯈꯣꯏ ꯂꯣꯏꯅꯃꯛ ꯁꯤꯒꯗꯕ ꯉꯥꯛꯇꯅꯤ꯫ ꯊꯕꯥꯅ ꯑꯩꯈꯣꯏꯗꯒꯤ ꯑꯗꯨꯛ ꯍꯥꯟꯅ ꯆꯠꯈꯤꯕꯒꯤ ꯋꯥ ꯈꯛꯇꯅꯤ꯫ ꯅꯪꯅꯦ, ꯃꯗꯨꯒꯤꯗꯃꯛꯇ ꯅꯤꯟꯗꯥ ꯇꯧꯒꯅꯨꯀꯣ꯫" "ꯏꯅꯦ, ꯑꯩ ꯀꯩ ꯍꯥꯏꯌꯣ ꯍꯥꯏꯕꯅꯣ ꯏꯅꯦ? ꯑꯩ ꯃꯥ ꯌꯥꯎꯗꯅ ꯀꯃꯥꯏ ꯍꯤꯡꯗꯣꯏꯅꯣ? ꯑꯩꯈꯣꯏ ꯑꯅꯤꯒꯤ ꯄꯤꯛꯂꯤꯕ ꯏꯆꯥꯁꯤ ꯃꯥꯕꯨ ꯅꯨꯡꯁꯤꯗꯕ ꯖꯥꯠꯂꯣ? ꯏꯅꯦ, ꯑꯩ ꯇꯧꯐꯝ ꯈꯪꯗ꯭ꯔꯦ꯫ ꯑꯩ ꯃꯥ ꯌꯥꯎꯗꯅ ꯍꯤꯡꯕ ꯉꯝꯃꯣꯏꯌꯦ ꯏꯅꯦ꯫" ꯊꯔꯣꯁꯨ ꯀꯞꯂꯦ꯫ ꯇꯣꯝꯄꯣꯛꯀꯤ ꯃꯇꯧ ꯑꯗꯨ ꯃꯥ ꯌꯦꯡꯕ ꯉꯝꯗꯅ꯫ ꯑꯁꯨꯝꯅ ꯊꯕꯥꯒꯤ ꯃꯊꯧ ꯃꯉꯝꯁꯨ ꯂꯣꯏꯈ꯭ꯔꯦ꯫ ꯇꯣꯝꯄꯣꯛꯇꯤ ꯃꯍꯥꯛꯀꯤ ꯅꯨꯄꯤ ꯊꯕꯥ ꯂꯩꯈꯤꯗ꯭ꯔꯕ ꯃꯇꯨꯡꯗꯒꯤꯗꯤ ꯑꯉꯥꯎꯕ ꯑꯃꯒ ꯄꯥꯡꯈꯛ ꯑꯣꯏꯈꯤꯔꯝꯃꯤ꯫ ꯆꯥꯒꯅꯤ ꯊꯛꯀꯅꯤ ꯍꯥꯏꯕ ꯐꯥꯎꯕ ꯀꯥꯎꯈ꯭ꯔꯦ꯫ ꯄꯤꯛꯂꯤꯕ ꯃꯆꯥ ꯑꯗꯨꯕꯨꯁꯨ ꯌꯦꯡꯁꯤꯟꯒꯅꯤ ꯍꯥꯏꯕ ꯐꯥꯎꯕ ꯈꯪꯂꯝꯗꯦ꯫ ꯅꯨꯃꯤꯠ ꯆꯨꯞꯄ ꯑꯃ ꯎꯪꯗꯨꯅꯇ ꯂꯩꯔꯝꯃꯤ꯫ ꯇꯣꯝꯄꯣꯛꯀꯤ ꯃꯇꯧ ꯑꯁꯤ ꯌꯦꯡꯕ ꯉꯝꯗ꯭ꯔꯗꯨꯅ ꯑꯉꯥꯡ ꯑꯁꯤꯕꯨꯁꯨ ꯌꯦꯡꯁꯤꯟꯕꯤꯅꯅꯕ ꯍꯥꯏꯗꯨꯅ ꯂꯩꯀꯥꯏ ꯃꯤꯌꯥꯝꯅ ꯅꯨꯄꯤ ꯑꯃ ꯊꯤꯅꯅꯕ ꯍꯥꯏꯔꯝꯃꯤ꯫ ꯑꯗꯨꯕꯨ ꯇꯣꯝꯄꯣꯛꯅ ꯌꯥꯕ ꯀꯧꯕ ꯂꯩꯔꯝꯗꯦ꯫ ꯑꯉꯥꯡ ꯑꯗꯨ ꯆꯍꯤ 4 ꯍꯥꯏꯔꯛꯂꯦ꯫ ꯑꯉꯥꯡ ꯑꯗꯨꯒꯤ ꯃꯃꯤꯡꯁꯨ ꯊꯕꯥꯅ ꯄꯥꯝꯖꯔꯝꯕꯒꯤ ꯃꯇꯨꯡ ꯏꯟꯅ ꯆꯪꯈꯣꯟꯕꯤ ꯍꯥꯏꯅ ꯀꯧꯔꯝꯃꯤ꯫ ꯇꯣꯝꯄꯣꯛ ꯈꯔꯗꯤ ꯐꯔꯦ, ꯑꯗꯨꯕꯨ ꯃꯍꯥꯛꯅ ꯊꯕꯥꯕꯨ ꯑꯁꯨꯛꯀꯤ ꯃꯇꯤꯛ ꯅꯨꯡꯁꯤꯖꯕ ꯑꯁꯤꯅ ꯃꯔꯝ ꯑꯣꯏꯔꯒ ꯀꯥꯎꯕ ꯉꯝꯗꯕꯅ ꯑꯅꯝꯕ ꯃꯇꯝꯗ ꯎꯪꯗꯨꯅ ꯂꯩ꯫ ꯑꯁꯨꯝꯅ ꯁꯨꯝ ꯇꯧꯔꯕꯗꯤ ꯌꯥꯔꯔꯣꯏ ꯈꯜꯂꯗꯨꯅ ꯂꯩꯀꯥꯏ ꯃꯤꯌꯥꯝ ꯆꯪꯗꯨꯅ ꯇꯣꯝꯄꯣꯛꯄꯨ ꯂꯦꯝꯕꯤ ꯀꯧꯕꯤ ꯅꯨꯄꯤ ꯑꯃꯒ ꯂꯨꯍꯣꯡꯕꯤꯔꯝꯃꯤ꯫ ꯂꯦꯝꯕꯤꯁꯨ ꯃꯔꯥꯏꯕꯛ ꯊꯤꯔꯕꯤ ꯅꯨꯄꯤ ꯑꯃꯈꯛꯅꯤ꯫ ꯂꯦꯝꯕꯤ ꯑꯉꯥꯡ ꯅꯨꯄꯤ ꯑꯃ ꯆꯦꯜꯂꯛꯂꯝꯃꯤ꯫ ꯃꯍꯥꯛꯀꯤ ꯃꯄꯨꯔꯣꯏꯕ ꯑꯗꯨ ꯃꯆꯥꯅ ꯊꯥ 7 ꯍꯥꯏꯔꯛꯄ ꯑꯗꯨꯋꯥꯏꯗ ꯊꯕꯛ ꯆꯠꯄꯗ ꯎꯅ ꯅꯟꯗꯨꯅ ꯁꯤꯈꯤꯕꯅꯤ꯫ ꯂꯦꯝꯕꯤ ꯂꯥꯛꯄꯗꯒꯤ ꯇꯣꯝꯄꯣꯛ ꯈꯔꯗꯤ ꯐꯔꯝꯃꯤ꯫ ꯂꯦꯝꯕꯤꯁꯨ ꯃꯇꯝ ꯈꯔꯗꯤ ꯑꯐꯕꯤ ꯅꯨꯄꯤ, ꯑꯐꯕꯤ ꯃꯃꯥ ꯑꯃ ꯑꯣꯏꯗꯨꯅ ꯂꯩꯔꯝꯃꯤ꯫ ꯑꯗꯨꯕꯨ ꯀꯌꯥꯝ ꯀꯨꯏꯅꯕꯨ ꯂꯣꯠꯄ ꯌꯥꯔꯨꯒꯅꯤ? ꯆꯍꯤ ꯑꯃꯒꯤ ꯃꯇꯨꯡꯗꯒꯤꯗꯤ ꯃꯍꯥꯛꯀꯤ ꯑꯁꯦꯡꯕ ꯃꯁꯛ ꯑꯗꯨ ꯎꯠꯊꯣꯛꯄ ꯍꯧꯔꯛꯂꯝꯃꯤ꯫ ꯑꯗꯨꯒ ꯆꯪꯈꯣꯟꯕꯤꯕꯨꯁꯨ ꯃꯍꯥꯛꯅ ꯄꯣꯛꯆꯕ ꯅꯠꯇꯕꯅ ꯑꯉꯥꯡ ꯑꯗꯨꯕꯨ ꯅꯨꯡꯁꯤꯗꯕꯅ ꯌꯦꯡꯊꯤꯕ ꯍꯧꯔꯛꯂꯝꯃꯤ꯫ ꯂꯦꯝꯕꯤꯅ ꯏꯁꯧ ꯂꯥꯡꯕ ꯍꯦꯟꯃꯟꯕꯗꯒꯤ ꯇꯣꯝꯄꯣꯛ ꯈꯥꯡꯕ ꯉꯝꯗ꯭ꯔꯗꯨꯅ ꯍꯪꯂꯛꯂꯝꯃꯤ, "ꯅꯨꯄꯤ, ꯑꯩꯕꯨ ꯀꯩꯗꯧ ꯍꯥꯏꯕꯅꯣꯕ? ꯏꯆꯥꯁꯦ ꯑꯩꯒꯤ ꯏꯆꯥꯅꯤ꯫ ꯃꯍꯥꯛꯄꯨ ꯍꯨꯟꯗꯣꯛꯂꯨꯕ ꯌꯥꯒꯗꯧꯔꯤꯕ꯭ꯔꯥ ꯍꯥꯏꯕꯅꯤꯗ꯫ ꯅꯪꯅ ꯍꯥꯏꯔꯤꯗꯨꯕꯨ ꯀꯔꯤꯅꯣ?" ꯂꯦꯝꯕꯤꯁꯨ ꯇꯨꯞꯊꯁꯟꯅꯗꯨꯅ, "ꯃꯣꯏ ꯃꯄꯥ, ꯑꯉꯥꯡ ꯑꯁꯦ ꯑꯅꯤꯗꯤ ꯑꯩꯁꯨ ꯌꯣꯛꯄ ꯉꯝꯂꯣꯏ, ꯏꯁꯥꯒ ꯁꯣꯟꯕꯒ꯫ ꯑꯗꯨꯕꯨ ꯑꯉꯥꯡ ꯑꯁꯦ ꯀꯗꯥꯏꯗꯅꯣꯃ ꯍꯨꯟꯗꯣꯛꯂꯨꯕ꯭ꯔꯥ ꯀꯩꯅꯣꯃ ꯇꯧꯁꯦꯕ꯫" "ꯍꯥꯏ ꯃꯃꯥ, ꯅꯥꯇꯩ ꯆꯥꯗꯕ ꯋꯥ ꯉꯥꯡꯒꯅꯨꯀꯣ, ꯑꯣꯏꯔꯣꯏ ꯄꯥꯔꯣꯏꯗꯕ ꯋꯥꯗꯣ ꯑꯩ ꯇꯥꯅꯤꯡꯗꯦ꯫" ꯂꯦꯝꯕꯤꯒꯤ ꯋꯥꯐꯝ ꯑꯗꯨ ꯇꯣꯝꯄꯣꯛꯅ ꯌꯥꯔꯝꯗꯦ꯫ ꯆꯪꯈꯣꯟꯕꯤ ꯍꯧꯖꯤꯛꯇꯤ ꯋꯥꯈꯜ ꯐꯖꯅ ꯇꯥꯕ ꯉꯝꯂꯦ, ꯆꯍꯤ 5 ꯁꯨꯔꯕ ꯑꯣꯏꯕꯅ꯫ ꯑꯗꯨꯒ ꯂꯦꯝꯕꯤꯅ ꯆꯦꯜꯂꯛꯄ ꯃꯆꯥ ꯑꯗꯨꯁꯨ ꯆꯍꯤ 2 ꯁꯨꯔꯦ꯫ ꯆꯪꯈꯣꯟꯕꯤꯁꯨ ꯈꯪꯉꯤ, ꯃꯃꯥꯇꯣꯟꯅ ꯃꯥꯕꯨ ꯅꯨꯡꯁꯤꯗꯦ ꯍꯥꯏꯕ ꯀꯔꯝꯅꯁꯨ ꯈꯪꯂꯣꯏ꯫ ꯇꯣꯝꯄꯣꯛ ꯂꯩꯕ ꯃꯇꯝ ꯐꯥꯎꯕꯗ ꯆꯪꯈꯣꯟꯕꯤꯗ ꯐꯖꯕ ꯅꯨꯡꯁꯤꯕ ꯋꯥꯍꯩꯅ ꯍꯥꯏꯗ꯭ꯔꯕ ꯑꯁꯤꯗꯗꯤ ꯇꯣꯝꯄꯣꯛꯅ ꯊꯕꯛ ꯆꯠꯊꯣꯛꯈ꯭ꯔꯕ ꯃꯇꯝꯗꯅ ꯍꯦꯜꯂꯕꯅꯤ ꯆꯪꯈꯣꯟꯕꯤꯕꯨ ꯑꯣꯠꯄ ꯅꯩꯕ ꯇꯧꯕꯤꯕꯁꯦ꯫ ꯃꯊꯟꯇ ꯂꯩꯕ ꯃꯇꯝꯗ ꯆꯪꯈꯣꯟꯕꯤ ꯃꯕꯨꯛꯅꯤꯡ ꯅꯨꯡꯁꯤꯗꯨꯅ ꯂꯣꯟꯅ ꯂꯣꯟꯅ ꯀꯌꯥ ꯑꯃ ꯀꯞꯂꯝꯃꯤ꯫ ꯃꯇꯝ ꯑꯗꯨ ꯅꯨꯃꯤꯠ ꯌꯨꯡꯕ ꯃꯇꯝꯅꯤ꯫ ꯂꯦꯝꯕꯤ ꯆꯪꯈꯣꯟꯕꯤꯕꯨ ꯀꯧꯗꯨꯅ ꯍꯥꯏꯔꯛꯂꯝꯃꯤ, "ꯍꯩ, ꯆꯪꯈꯣꯟꯕꯤ, ꯇꯥꯔꯤꯕ꯭ꯔꯣ?" ꯆꯪꯈꯣꯟꯕꯤꯁꯨ ꯏꯃꯨꯡꯗ ꯂꯩꯔꯝꯕꯅꯤ꯫ ꯃꯃꯥꯇꯣꯟꯅ ꯀꯧꯔꯛꯄ ꯑꯗꯨꯗ ꯍꯥꯊꯨ ꯍꯥꯊꯨ ꯆꯦꯟꯊꯣꯔꯛꯇꯨꯅ ꯍꯥꯏꯔꯛꯂꯝꯃꯤ, "ꯀꯔꯤ ꯍꯥꯏꯒꯦ ꯏꯃꯥ?" "ꯍꯩ, ꯅꯨꯡꯁꯥꯅꯒ ꯁꯥꯕꯅꯦ, ꯍꯩꯀ꯭ꯔꯨ ꯌꯥꯝ ꯆꯥꯅꯤꯡꯉꯤ, ꯈꯔ ꯍꯦꯛꯎꯆꯣ ꯆꯠꯂꯣ꯫" ꯆꯪꯈꯣꯟꯕꯤ ꯃꯃꯥꯗ ꯀꯤꯅ ꯌꯦꯡꯂꯗꯨꯅ, "ꯏꯃꯥ, ꯍꯧꯖꯤꯛꯇꯤ ꯅꯨꯃꯤꯠ ꯆꯞ ꯌꯨꯡꯉꯤꯌꯦ, ꯑꯗꯨꯅ ꯉꯥꯛꯇꯪ ꯂꯩꯔꯒ ꯑꯣꯏꯅ ꯍꯦꯛꯎꯒꯦ꯫" "ꯍꯩ, ꯅꯨꯃꯤꯠ ꯌꯨꯡꯒꯦꯔꯥ ꯌꯨꯡꯉꯣꯏꯔꯥ, ꯑꯩꯅ ꯍꯩꯀ꯭ꯔꯨ ꯆꯥꯅꯤꯡꯉꯦ ꯍꯥꯏꯔꯗꯤ ꯀꯣꯛ ꯍꯦꯛꯄ ꯀꯩꯗꯧꯒꯦ?" ꯆꯪꯈꯣꯟꯕꯤ ꯇꯜꯂꯕꯁꯨ ꯇꯟꯅ ꯅꯨꯡꯁꯥ ꯃꯔꯛ ꯑꯗꯨꯗ ꯍꯩ ꯊꯤꯕ ꯆꯠꯂꯝꯃꯤ꯫ ꯑꯗꯨꯕꯨ ꯍꯩꯀ꯭ꯔꯨ ꯑꯗꯨꯗꯤ ꯌꯥꯝꯅ ꯋꯥꯡꯕ ꯃꯔꯝꯅ ꯍꯦꯛꯄ ꯐꯪꯂꯝꯗꯦ꯫ ꯎꯄꯥꯏ ꯂꯩꯇ꯭ꯔꯕꯗ ꯃꯈꯥꯗ ꯇꯥꯕ ꯈꯔ ꯈꯨꯜꯂꯗꯨꯅ ꯃꯌꯨꯝꯗ ꯍꯜꯂꯛꯂꯝꯃꯤ꯫ ꯂꯦꯝꯕꯤꯁꯨ ꯃꯥꯡꯒꯣꯜꯗ ꯐꯝꯗꯨꯅ ꯂꯩꯔꯝꯕꯅꯤ꯫ ꯆꯪꯈꯣꯟꯕꯤ ꯎꯕꯗ ꯍꯪꯂꯛꯏ, "ꯍꯩ, ꯍꯩꯀ꯭ꯔꯨ ꯍꯦꯛꯂꯛꯂꯕ꯭ꯔꯣ?" ꯆꯪꯈꯣꯟꯕꯤ ꯀꯤꯅ ꯀꯤꯅ ꯈꯨꯝꯂꯛꯂꯝꯃꯤ, "ꯏꯃꯥ, ꯍꯩꯀ꯭ꯔꯨꯗꯣ ꯌꯥꯝꯅ ꯋꯥꯡꯕꯗꯨꯗ ꯍꯦꯛꯄ ꯉꯝꯗ꯭ꯔꯗꯨꯅ ꯃꯈꯥꯗ ꯇꯥꯔꯝꯕꯗꯣ ꯑꯗꯨ ꯑꯣꯏꯅ ꯈꯔ ꯈꯨꯜꯂꯛꯏ꯫" ꯆꯪꯈꯣꯟꯕꯤꯒꯤ ꯋꯥꯗꯣ ꯇꯥꯕꯗ ꯂꯦꯝꯕꯤ ꯁꯥꯎꯅ, "ꯀꯔꯤꯕ? ꯃꯈꯥꯗ ꯇꯥꯕ, ꯃꯤꯅ ꯅꯦꯠꯂꯝꯒꯅꯤ ꯅꯦꯠꯂꯝꯃꯣꯏ ꯍꯥꯏꯕꯁꯨ ꯈꯪꯗꯕ ꯍꯩꯀ꯭ꯔꯨ ꯑꯗꯨꯕꯨ ꯑꯩꯉꯣꯟꯗ ꯄꯤꯖꯅꯤ ꯍꯥꯏꯗꯨꯅ ꯍꯦꯛꯂꯛꯂꯤꯕꯅꯤꯅꯦ ꯍꯥ? ꯑꯗꯨꯗꯤꯅꯦ, ꯅꯣꯏ ꯅꯃꯥ ꯑꯁꯤꯕꯗꯨꯗ ꯄꯤꯖꯧ꯫" ꯑꯁꯤ ꯍꯥꯏꯔꯗꯨꯅ ꯆꯪꯈꯣꯟꯕꯤꯒꯤ ꯃꯈꯨꯠꯇꯒꯤ ꯍꯩꯀ꯭ꯔꯨ ꯑꯗꯨꯕꯨ ꯃꯨꯜꯂꯒ ꯍꯨꯟꯗꯣꯛꯈꯤ꯫ ꯆꯪꯈꯣꯟꯕꯤ ꯂꯦꯝꯕꯤꯒꯤ ꯃꯇꯧ ꯑꯗꯨꯗ ꯀꯤꯗꯨꯅ ꯀꯞꯂꯤ꯫ ꯂꯦꯝꯕꯤꯗꯤ ꯀꯞꯂꯤꯕ ꯆꯪꯈꯣꯟꯕꯤꯕꯨ ꯊꯦꯝꯕꯒꯤ ꯃꯍꯨꯠꯇ ꯍꯦꯟꯅ ꯆꯩꯔꯛꯂꯝꯃꯤ꯫ "ꯍꯩ! ꯀꯞꯁꯤꯟꯅꯕꯅꯒ ꯀꯥꯟꯅꯔꯣꯏ꯫ ꯅꯪꯅ ꯀꯞꯂꯒ ꯑꯩꯅ ꯐꯨꯔꯣꯏ ꯀꯥꯏꯅ ꯈꯜꯂꯤꯔꯣ ꯍꯥ? ꯍꯩꯀ꯭ꯔꯨ ꯑꯇꯥꯕꯁꯦ ꯄꯨꯔꯛꯂꯒ ꯏꯈꯨꯠ ꯑꯁꯦ ꯄꯦꯟꯅ ꯐꯨꯒꯗꯧꯔꯤꯕꯅꯤ ꯅꯪ꯫" ꯑꯁꯤ ꯍꯥꯏꯗꯨꯅ ꯊꯣꯉꯥꯛꯄ ꯆꯩ ꯑꯗꯨ ꯂꯧꯊꯣꯛꯇꯨꯅ ꯆꯪꯈꯣꯟꯕꯤꯕꯨ ꯑꯉꯥꯡꯅꯤ ꯍꯥꯏꯕꯒ ꯀꯥꯎꯕ ꯃꯈꯩ ꯐꯨꯕꯤꯔꯝꯃꯤ꯫ ꯆꯪꯈꯣꯟꯕꯤ ꯈꯥꯡꯕ ꯉꯝꯗ꯭ꯔꯗꯨꯅ ꯍꯥꯏꯖꯩ, "ꯏꯃꯥ, ꯑꯩ ꯃꯇꯨꯡꯗ ꯑꯃꯨꯛ ꯍꯟꯅ ꯇꯧꯖꯔꯔꯣꯏ꯫ ꯋꯥꯡꯃꯟꯕꯗꯨꯗ ꯍꯦꯛꯄ ꯐꯪꯗ꯭ꯔꯗꯨꯅ ꯇꯧꯕꯅꯦ꯫" "ꯍꯦ, ꯃꯁꯤ ꯑꯩꯒꯤ ꯆꯤꯟꯊꯛꯇꯒ ꯃꯆꯤꯟꯒꯁꯦ ꯈꯨꯝꯕ ꯁꯥꯔꯗꯅ!" ꯑꯁꯤ ꯍꯥꯏꯗꯨꯅ ꯄꯤꯛꯂꯤꯕ ꯆꯪꯈꯣꯟꯕꯤꯒꯤ ꯃꯆꯤꯟ ꯑꯗꯨꯗ ꯊꯥꯖꯤꯟꯕꯤꯔꯝꯃꯤ꯫ ꯆꯪꯈꯣꯟꯕꯤꯒꯤ ꯃꯆꯤꯟ ꯑꯗꯨ ꯅꯧꯕꯅꯤꯅ ꯏ ꯊꯣꯛꯂꯦ, ꯐꯅ ꯌꯥꯝꯅꯁꯨ ꯁꯣꯛꯂꯦ꯫ ꯂꯦꯝꯕꯤ ꯆꯪꯈꯣꯟꯕꯤꯕꯨ ꯐꯨꯕ ꯌꯥꯕ ꯐꯨꯔꯕ ꯃꯇꯨꯡꯗ ꯃꯈꯨꯠ ꯑꯗꯨ ꯄꯦꯜꯂꯦ ꯍꯥꯏꯔꯕ ꯃꯇꯝꯗ ꯇꯣꯛꯈꯤꯔꯝꯃꯤ꯫ ꯆꯪꯈꯣꯟꯕꯤ ꯑꯅꯥꯕ ꯈꯥꯡꯕ ꯉꯝꯗ꯭ꯔꯗꯨꯅ ꯂꯩꯃꯥꯏꯊꯛꯇ ꯑꯣꯟꯅ ꯊꯣꯏꯅ ꯀꯞꯂꯝꯃꯤ꯫ ꯉꯥꯏꯍꯥꯛꯇꯤ ꯑꯗꯨꯝꯅ ꯀꯞꯄ ꯌꯥꯕ ꯀꯞꯂꯨꯔꯒ ꯏꯃꯨꯡꯗ ꯁꯦꯛꯂꯤ ꯁꯦꯛꯂꯤ ꯇꯧꯗꯨꯅ ꯇꯞꯅ ꯆꯪꯁꯤꯟꯗꯨꯅ ꯃꯥꯒꯤ ꯐꯃꯨꯡꯗ ꯍꯤꯞꯆꯔꯝꯃꯤ꯫ ꯅꯨꯃꯤꯗꯥꯡꯒꯤ ꯃꯇꯝꯅꯤ꯫ ꯆꯪꯈꯣꯟꯕꯤ ꯑꯅꯥꯕ ꯑꯗꯨꯅ ꯍꯧꯒꯠꯄ ꯐꯥꯎꯕ ꯉꯝꯗ꯭ꯔꯗꯨꯅ ꯐꯃꯨꯡꯗ ꯍꯤꯞꯇꯨꯅ ꯂꯩꯔꯝꯃꯤ꯫ ꯆꯥꯛ ꯂꯣꯏꯔꯗꯨꯅ ꯂꯦꯝꯕꯤ ꯃꯆꯥ ꯑꯗꯨꯕꯨ ꯆꯥꯛ ꯄꯤꯖꯔꯝꯃꯤ꯫ ꯃꯍꯥꯛꯇꯤ ꯇꯣꯝꯄꯣꯛ ꯍꯜꯂꯛꯄ ꯉꯥꯏꯔꯤ꯫ ꯃꯁꯥ ꯉꯝꯗ꯭ꯔꯕꯤ ꯆꯪꯈꯣꯟꯕꯤꯒꯤꯗꯤ ꯆꯥꯛ ꯑꯗꯨ ꯄꯤꯖꯔꯝꯗꯦ꯫ ꯉꯥꯏꯍꯥꯛ ꯂꯩꯔꯒ ꯇꯣꯝꯄꯣꯛꯁꯨ ꯊꯕꯛ ꯍꯜꯂꯛꯂꯝꯃꯤ꯫ ꯇꯣꯝꯄꯣꯛꯅ, "ꯍꯩ, ꯃꯃꯥ, ꯅꯈꯣꯏꯕꯨ ꯆꯥꯛꯀ ꯆꯥꯔꯕ꯭ꯔꯣ?" ꯂꯦꯝꯕꯤꯅ, "ꯑꯩꯗꯤ ꯆꯥꯗ꯭ꯔꯤ, ꯑꯉꯥꯡꯁꯤꯡꯗꯤ ꯉꯁꯥꯏꯅ ꯄꯤꯖꯈ꯭ꯔꯦ꯫" "ꯏꯆꯥ ꯆꯪꯈꯣꯟꯕꯤꯁꯨ ꯆꯥꯈ꯭ꯔꯕ꯭ꯔꯥ?" "ꯆꯥꯈ꯭ꯔꯕꯅꯤ ꯉꯁꯥꯏꯅ꯫" "ꯐꯔꯦ, ꯐꯔꯦ, ꯑꯩꯈꯣꯏ ꯑꯅꯤꯁꯨ ꯆꯥꯔꯨꯔꯁꯤ ꯂꯥꯛꯑꯣ꯫" ꯆꯪꯈꯣꯟꯕꯤꯗꯨ ꯑꯌꯨꯛꯁꯨ ꯃꯕꯨꯛ ꯊꯟꯈꯤꯗꯕꯅꯤ꯫ ꯃꯍꯥꯛ ꯆꯥꯛ ꯂꯥꯝꯕꯅ ꯂꯣꯏꯔꯕꯅꯤ꯫ ꯉꯁꯥꯏ ꯐꯨꯈꯤꯕꯒꯤ ꯆꯩꯅꯥ ꯑꯗꯨꯁꯨ ꯑꯁꯨꯝ ꯑꯁꯨꯝ ꯍꯦꯟꯒꯠꯂꯛꯂꯝꯃꯤ꯫ ꯏꯪꯊꯝꯊꯥꯒ ꯑꯣꯏꯕꯒ ꯆꯤꯛꯄꯅꯁꯨ ꯂꯣꯏꯔꯦ꯫ ꯃꯄꯥꯅꯁꯨ ꯃꯥꯒꯤ ꯃꯅꯥꯛꯇ ꯐꯥꯎꯕ ꯆꯪꯕꯤꯔꯛꯇꯕ ꯑꯗꯨꯗ ꯑꯉꯥꯡꯅꯒ ꯑꯣꯏꯕꯒ ꯃꯄꯨꯛꯅꯤꯡ ꯅꯨꯡꯁꯤꯗꯨꯅ ꯂꯣꯟꯅ ꯀꯞꯆꯩ꯫ "ꯏꯃꯥ, ꯑꯩ ꯌꯥꯝ ꯋꯥꯔꯦ ꯏꯃꯥ꯫ ꯅꯪ ꯑꯩ ꯅꯨꯡꯁꯤꯗ꯭ꯔꯤꯕ ꯀꯩꯒꯤꯅꯣ ꯏꯃꯥ? ꯅꯪꯅ ꯑꯩꯕꯨ ꯊꯥꯗꯣꯛꯇꯨꯅ ꯀꯔꯤꯒꯤ ꯆꯠꯈ꯭ꯔꯤꯅꯣ ꯏꯃꯥ? ꯑꯩ ꯌꯥꯝ ꯋꯥꯔꯦ꯫ ꯅꯪ ꯂꯥꯛꯑꯣ ꯏꯃꯥ, ꯅꯪ ꯂꯥꯛꯑꯣ꯫" ꯑꯁꯨꯝꯅ ꯅꯨꯃꯤꯠ ꯈꯔꯅꯤ ꯑꯃꯁꯨ ꯍꯧꯖꯤꯟꯈ꯭ꯔꯦ꯫ ꯇꯣꯝꯄꯣꯛꯅ ꯐꯅ ꯌꯥꯅꯤꯡꯗ꯭ꯔꯕꯁꯨ ꯀꯌꯥꯝ ꯀꯨꯏꯅ ꯅꯨꯄꯥꯅ ꯃꯥꯒꯤ ꯅꯨꯄꯤꯒꯤ ꯋꯥꯐꯝꯕꯨ ꯅꯥꯊꯩꯗꯨꯅ ꯊꯝꯕ ꯉꯝꯂꯨꯅꯤ? ꯂꯦꯝꯕꯤꯅ ꯇꯛꯄ ꯍꯦꯟꯃꯟꯕꯗꯒꯤ ꯇꯣꯝꯄꯣꯛꯁꯨ ꯋꯥꯈꯜ ꯈꯟꯊꯕ ꯉꯝꯂꯛꯇ꯭ꯔꯦ꯫ ꯉꯁꯤꯗꯤ ꯃꯆꯥꯕꯨ ꯃꯐꯝ ꯑꯃꯗ ꯊꯝꯂꯨꯔꯒꯦ ꯍꯥꯏꯅ ꯈꯜꯂꯝꯃꯤ꯫ ꯂꯦꯝꯕꯤꯅ ꯍꯥꯏꯕꯒꯤ ꯃꯇꯨꯡ ꯏꯟꯅ ꯇꯣꯝꯄꯣꯛ ꯑꯄꯣꯛꯄ ꯃꯆꯥ ꯑꯗꯨꯕꯨ ꯎꯃꯪ ꯇꯝꯅ ꯄꯨꯗꯨꯅ ꯆꯠꯂꯝꯃꯤ꯫ ꯑꯁꯨꯝ ꯂꯥꯛꯄꯅ ꯃꯐꯝ ꯑꯗꯨ ꯃꯤ ꯄꯣꯡꯁꯨ ꯄꯥꯛꯅ ꯆꯠꯅꯔꯝꯗꯦ, ꯃꯔꯝꯗꯤ ꯎꯃꯪ ꯑꯁꯤꯗ ꯁꯥꯊꯤ ꯁꯥꯊꯤꯔꯕ ꯁꯥ ꯀꯌꯥ ꯑꯃ ꯂꯩꯔꯝꯃꯤ꯫ ꯃꯔꯝ ꯑꯁꯤꯅꯁꯨ ꯎꯃꯪ ꯑꯗꯨ ꯃꯤꯆꯤꯛ ꯃꯤꯔꯥꯎꯈꯣꯜꯁꯨ ꯇꯥꯔꯝꯗꯦ꯫ ꯆꯪꯈꯣꯟꯕꯤ ꯃꯄꯥꯗ ꯌꯦꯡꯂꯒ ꯍꯪꯂꯛꯂꯝꯃꯤ, "ꯕꯥꯕꯥ, ꯑꯩꯈꯣꯏꯅ ꯆꯠꯂꯤꯁꯤꯕꯨ ꯀꯗꯥꯏꯗꯅꯣ?" ꯇꯣꯝꯄꯣꯛꯅ ꯅꯣꯛꯁꯤꯟꯅꯗꯨꯅ ꯈꯨꯝꯂꯛꯂꯝꯃꯤ, "ꯑꯗꯨꯕꯨꯔꯣ ꯏꯆꯥꯊꯣꯏ, ꯎꯃꯪꯗ ꯍꯩ ꯔꯥ ꯈꯔ ꯍꯦꯛꯄ ꯆꯠꯂꯤꯕꯅꯤ꯫ ꯎꯃꯪꯗꯗꯤꯅꯦ, ꯍꯩ ꯑꯍꯥꯎ ꯑꯍꯥꯎꯕ ꯃꯌꯥꯝ ꯑꯃꯁꯨ ꯄꯥꯜꯂꯤꯗꯣ꯫ ꯏꯆꯥꯕꯨ ꯍꯩ ꯆꯥꯅꯤꯡꯗꯕ꯭ꯔꯥꯅꯦ?" "ꯆꯥꯅꯤꯡꯉꯦ ꯄꯥꯕ, ꯍꯣꯔꯦꯟ ꯃꯌꯥꯝ ꯑꯃ ꯍꯦꯛꯁꯤꯀꯣ꯫" "ꯍꯦꯛꯇꯣꯏꯅꯤ, ꯍꯦꯛꯇꯣꯏꯅꯤ ꯏꯆꯥꯒꯤ꯫" "ꯄꯥꯕ, ꯏꯃꯥꯒꯤꯁꯨ ꯅꯅꯥꯎꯒꯤꯁꯨ ꯍꯦꯛꯁꯤꯀꯣ꯫" ꯃꯆꯥꯒꯤ ꯋꯥꯗꯨꯗ ꯇꯣꯝꯄꯣꯛ ꯃꯊꯃꯣꯏ ꯑꯗꯨ ꯅꯧꯊꯔꯛꯄꯒꯨꯝ ꯇꯧꯔꯛꯏ꯫ ꯑꯗꯨꯕꯨ ꯑꯃꯨꯛꯁꯨ ꯃꯍꯥꯛꯀꯤ ꯋꯥꯈꯜ ꯑꯗꯨ ꯐꯥꯊꯔꯗꯨꯅ ꯃꯍꯥꯛ ꯃꯈꯥ ꯇꯥꯅ ꯆꯠꯄ ꯍꯧꯈꯤ꯫ ꯑꯁꯨꯝ ꯂꯥꯛꯄ ꯑꯗꯨꯅ ꯐꯅ ꯌꯥꯝꯅ ꯆꯪꯁꯤꯜꯂꯛꯂꯦ꯫ ꯇꯣꯝꯄꯣꯛ ꯃꯆꯥꯕꯨ ꯑꯃꯨꯛꯇꯪ ꯅꯨꯡꯁꯤꯅ ꯌꯦꯡꯂꯗꯨꯅ ꯍꯥꯏꯔꯛꯂꯝꯃꯤ, "ꯏꯆꯥ ꯊꯣꯏꯕꯤ, ꯑꯁꯤꯗ ꯎꯍꯩ ꯐꯖ ꯐꯖꯕ ꯑꯃ ꯂꯩꯍꯧꯋꯦꯕꯀꯣ꯫ ꯑꯗꯨꯗꯣ ꯏꯄꯥ ꯑꯃꯨꯛꯇ ꯍꯦꯛꯂꯨꯒꯦ꯫ ꯑꯗꯣ ꯏꯆꯥ ꯃꯐꯝ ꯑꯁꯤꯗ ꯉꯥꯏꯍꯥꯛꯇꯪ ꯂꯩꯔꯝꯃꯨꯀꯣ꯫" "ꯕꯥꯕꯥ, ꯇꯜꯂꯦ꯫ ꯑꯩ ꯏꯇꯣꯝꯇ ꯂꯩꯍꯧꯕ ꯀꯤꯖꯩꯌꯦ꯫" "ꯀꯩꯒꯤ ꯀꯤꯗꯣꯏꯅꯣ? ꯄꯥꯕ ꯂꯩꯔꯤꯁꯤꯗꯤ꯫" "ꯕꯥꯕꯥ, ꯅꯪ ꯀꯌꯥꯝ ꯀꯨꯏꯗꯣꯏꯅꯣ?" "ꯏꯆꯥ ꯊꯣꯏꯕꯤ, ꯏꯄꯥ ꯀꯨꯏꯔꯣꯏꯌꯦ꯫" "ꯍꯣꯏ ꯕꯥꯕꯥ, ꯑꯗꯣ ꯊꯨꯅ ꯂꯥꯛꯎꯀꯣ ꯕꯥꯕꯥ꯫" "ꯂꯥꯛꯇꯣꯏꯅꯦ, ꯂꯥꯛꯇꯣꯏꯅꯦ꯫ ꯏꯆꯥꯒꯤ ꯎꯍꯩ ꯍꯦꯛꯂꯒ ꯄꯥꯕ ꯊꯨꯅ ꯂꯥꯛꯇꯣꯏꯅꯤ꯫" ꯑꯁꯤ ꯍꯥꯏꯔꯝꯂꯗꯨꯅ ꯇꯣꯝꯄꯣꯛ ꯃꯍꯥꯛꯀꯤ ꯃꯌꯨꯝꯗ ꯍꯜꯂꯛꯂꯝꯃꯤ꯫ ꯆꯪꯈꯣꯟꯕꯤ ꯃꯄꯥ ꯍꯜꯂꯛꯀꯅꯤ ꯈꯟꯗꯨꯅ ꯉꯥꯏꯗꯨꯅ ꯂꯩꯍꯧꯔꯝꯃꯤ꯫ ꯃꯇꯝ ꯑꯗꯨꯗꯤ ꯁꯨꯝ ꯁꯨꯝ ꯍꯧꯈꯤꯗꯨꯅ ꯊꯦꯡꯖꯤꯜꯂꯛꯂꯦ꯫ ꯑꯗꯨꯕꯨ ꯆꯪꯈꯣꯟꯕꯤ ꯃꯄꯥꯅ ꯍꯜꯂꯛꯄ ꯀꯧꯕ ꯂꯥꯛꯇꯕ ꯑꯁꯤꯗꯗꯤ ꯄꯥꯈꯠꯄ ꯐꯥꯎꯔꯛꯂꯝꯃꯤ꯫ ꯍꯧꯖꯤꯛꯇꯤ ꯃꯍꯥꯛꯁꯨ ꯒ꯭ꯌꯥꯟ ꯇꯥꯔꯦ꯫ ꯃꯄꯥꯅ ꯃꯍꯥꯛꯄꯨ ꯃꯐꯝ ꯑꯁꯤꯗ ꯄꯨꯔꯛꯂꯤꯕꯒꯤ ꯃꯔꯝ ꯑꯗꯨ꯫ ꯆꯪꯈꯣꯟꯕꯤ ꯃꯕꯨꯛꯅꯤꯡ ꯅꯨꯡꯁꯤꯅ ꯀꯞꯂꯛꯂꯝꯃꯤ꯫ "ꯕꯥꯕꯥ, ꯅꯪꯁꯦ ꯑꯗꯨꯛ ꯌꯥꯝꯅ ꯃꯤꯅꯨꯡꯁꯤ ꯈꯪꯗꯦꯀꯣ꯫ ꯏꯃꯥꯇꯣꯟꯅ ꯑꯩꯕꯨ ꯅꯨꯡꯁꯤꯗ꯭ꯔꯕꯁꯨ ꯑꯩꯒꯤꯗꯤ ꯄꯥꯕ ꯂꯩꯔꯦ ꯍꯥꯏꯅ ꯈꯜꯂꯨꯕꯅꯦ꯫ ꯑꯗꯨꯕꯨ ꯑꯩꯒꯤ ꯋꯥꯈꯜꯁꯦ ꯑꯣꯟꯅꯔꯝꯃꯦ꯫ ꯑꯄꯣꯛꯄ ꯃꯆꯥꯕꯨ ꯎꯃꯪ ꯑꯁꯤꯗ ꯁꯥ ꯀꯩꯅ ꯆꯥꯔꯁꯅꯨ ꯃꯇꯥꯒꯨꯝ ꯍꯨꯟꯗꯣꯛꯄꯤꯔꯝꯕ ꯅꯪꯕꯨ ꯀꯔꯝꯕ ꯃꯄꯥꯅꯣ? ꯅꯪꯗꯤ ꯃꯤ ꯅꯠꯇꯤꯌꯦ, ꯅꯪꯗꯤ ꯁꯥꯅꯤ ꯁꯥ꯫" ꯑꯁꯤ ꯍꯥꯏꯗꯨꯅ ꯆꯪꯈꯣꯟꯕꯤ ꯍꯤꯛꯅ ꯍꯤꯛꯅ ꯀꯞꯄꯦ꯫ ꯃꯇꯝ ꯑꯗꯨꯗ ꯃꯍꯥꯛ ꯃꯅꯥꯛ ꯑꯗꯨꯋꯥꯏꯗ ꯃꯆꯤꯟꯖꯥꯛ ꯊꯤꯕ ꯂꯥꯛꯄ ꯅꯣꯡꯁꯥ ꯂꯥꯕ ꯑꯃꯈꯛ ꯆꯪꯈꯣꯟꯕꯤꯒꯤ ꯃꯅꯥꯛꯇ ꯆꯪꯁꯤꯜꯂꯛꯂꯝꯃꯤ꯫ ꯃꯤꯑꯣꯏꯕ ꯑꯣꯏꯗꯨꯅ ꯂꯩꯔꯝꯕꯗꯨꯗ ꯅꯣꯡꯁꯥ ꯑꯗꯨ ꯉꯥꯏꯍꯥꯛ ꯈꯟꯖꯥꯅꯩ꯫ ꯑꯗꯨꯕꯨ ꯑꯉꯥꯡ ꯑꯣꯏꯕ ꯑꯁꯤꯗꯗꯤ ꯅꯣꯡꯁꯥ ꯑꯗꯨꯅ ꯀꯔꯤꯁꯨ ꯇꯧꯔꯝꯗꯅ ꯆꯠꯈ꯭ꯔꯦ꯫ ꯆꯪꯈꯣꯟꯕꯤꯅ ꯅꯣꯡꯁꯥ ꯑꯗꯨ ꯎꯕꯗ ꯀꯤꯕꯅ ꯃꯁꯥ ꯑꯗꯨ ꯅꯤꯛꯂꯝꯃꯤ꯫ ꯑꯗꯨꯕꯨ ꯅꯣꯡꯁꯥ ꯑꯗꯨ ꯆꯪꯈꯣꯟꯕꯤꯗ ꯀꯔꯤꯁꯨ ꯇꯧꯔꯝꯗꯅ ꯊꯩꯗꯣꯛꯇꯨꯅ ꯆꯠꯈꯤꯕ ꯑꯗꯨꯗ ꯉꯛꯅ ꯂꯩꯍꯧꯏ꯫ ꯆꯪꯈꯣꯟꯕꯤ ꯅꯣꯡꯁꯥꯅ ꯑꯗꯨꯝꯅ ꯃꯉꯣꯟꯗ ꯀꯔꯤꯁꯨ ꯇꯧꯔꯝꯗꯅ ꯆꯠꯈꯤꯕ ꯑꯗꯨꯗ ꯉꯛꯆꯥꯟꯅꯗꯨꯅ ꯂꯩꯔꯤꯉꯩ ꯃꯍꯥꯛ ꯆꯥꯛ ꯂꯥꯝꯂꯛꯂꯗꯨꯅ ꯁꯨꯝ ꯆꯠ ꯆꯠꯇꯨꯅ ꯆꯥꯅꯅꯕ ꯍꯩ ꯔꯥ ꯈꯔ ꯊꯤꯕ ꯂꯥꯛꯂꯝꯃꯤ꯫ ꯂꯝꯍꯨꯏ ꯑꯃ ꯆꯪꯈꯣꯟꯕꯤꯅ ꯂꯩꯔꯤꯕ ꯑꯗꯣꯝꯗ ꯇꯞꯅ ꯇꯞꯅ ꯆꯪꯁꯤꯜꯂꯛꯂꯝꯃꯤ꯫ ꯆꯪꯈꯣꯟꯕꯤ ꯀꯤꯕꯅ ꯃꯁꯥ ꯑꯗꯨ ꯂꯣꯏꯈ꯭ꯔꯦ꯫ ꯂꯝꯍꯨꯏ ꯑꯗꯨꯁꯨ ꯆꯪꯈꯣꯟꯕꯤꯕꯨ ꯆꯥꯔꯒꯦ ꯍꯥꯏꯕꯒꯤ ꯃꯇꯥꯒꯨꯝꯅ ꯆꯣꯡꯁꯤꯜꯂꯛꯂꯝꯃꯤ꯫ ꯑꯗꯨꯕꯨ ꯀꯗꯣꯝꯗꯒꯤꯅꯣ ꯈꯪꯍꯧꯗꯅ ꯉꯁꯥꯏ ꯆꯪꯈꯣꯟꯕꯤꯒ ꯊꯦꯡꯅꯈꯤꯕ ꯅꯣꯡꯁꯥ ꯂꯥꯕ ꯑꯗꯨꯅ ꯆꯣꯡꯁꯤꯜꯂꯛꯇꯨꯅ ꯂꯝꯍꯨꯏ ꯑꯗꯨꯒꯤ ꯃꯉꯛꯁꯝꯗ ꯂꯥꯛꯈꯤꯔꯝꯃꯤ꯫ ꯈꯨꯗꯛ ꯑꯗꯨꯗ ꯂꯝꯍꯨꯏ ꯑꯗꯨ ꯃꯊ꯭ꯋꯥꯏ ꯊꯥꯈ꯭ꯔꯦ꯫ ꯅꯣꯡꯁꯥ ꯑꯗꯨꯅ ꯂꯝꯍꯨꯏ ꯑꯗꯨꯕꯨ ꯆꯥꯈ꯭ꯔꯦ꯫ ꯑꯗꯨꯕꯨ ꯂꯝꯍꯨꯏ ꯑꯗꯨꯒꯤ ꯁꯥꯗꯣꯡ ꯃꯆꯦꯠ ꯑꯃ ꯁꯦꯠꯂꯒ ꯆꯪꯈꯣꯟꯕꯤꯗꯁꯨ ꯄꯤꯔꯛꯂꯝꯃꯤ꯫ ꯆꯪꯈꯣꯟꯕꯤꯗꯤ ꯃꯪꯒ ꯆꯞ ꯃꯥꯟꯅꯈ꯭ꯔꯦ ꯃꯍꯥꯛꯀꯤ ꯃꯃꯥꯡꯗ ꯇꯧꯔꯤꯕꯁꯤꯡ ꯑꯗꯨ ꯎꯕꯗ꯫ ꯑꯗꯨꯕꯨ ꯃꯥꯁꯨ ꯂꯥꯝꯕ ꯀꯧꯕꯅꯤꯅ ꯂꯝꯍꯨꯏꯒꯤ ꯁꯥꯗꯣꯡ ꯃꯆꯦꯠ ꯑꯗꯨ ꯂꯧꯔꯗꯨꯅ ꯃꯅꯥꯛ ꯑꯗꯨꯋꯥꯏꯗ ꯇꯥꯔꯝꯕ ꯅꯨꯡ ꯑꯅꯤꯈꯛ ꯂꯧꯔꯒ ꯃꯩ ꯍꯧꯒꯠꯂꯝꯃꯤ꯫ ꯁꯥꯗꯨꯝ ꯑꯗꯨꯕꯨ ꯂꯧꯔꯗꯨꯅ ꯆꯥꯔꯝꯃꯤ꯫ ꯑꯁꯨꯝꯅ ꯅꯨꯃꯤꯠ ꯑꯁꯤꯗꯒꯤ ꯆꯪꯈꯣꯟꯕꯤ ꯅꯣꯡꯁꯥ ꯑꯗꯨꯒ ꯂꯩꯃꯤꯟꯅꯈꯤꯔꯝꯃꯤ꯫ ꯅꯣꯡꯁꯥ ꯂꯥꯕ ꯑꯗꯨꯅ ꯆꯪꯈꯣꯟꯕꯤꯒꯤ ꯄꯨꯝꯅꯃꯛꯅꯤ꯫ ꯃꯃꯥꯁꯨ ꯃꯄꯥꯁꯨ ꯅꯣꯡꯁꯥ ꯂꯥꯕ ꯑꯗꯨꯅ ꯑꯣꯏꯔꯝꯃꯤ꯫ ꯆꯪꯈꯣꯟꯕꯤꯒꯤ ꯃꯔꯨꯞꯇꯤ ꯎꯃꯪ ꯑꯗꯨꯗ ꯂꯩꯕ ꯁꯥ ꯎꯆꯦꯛꯁꯤꯡ ꯑꯗꯨꯅ ꯑꯣꯏꯔꯝꯃꯤ꯫ ꯃꯄꯥꯒꯤ ꯊꯧꯗꯥꯡ ꯂꯧꯔꯤꯕ ꯅꯣꯡꯁꯥ ꯂꯥꯕꯅ ꯃꯍꯥꯛꯄꯨ ꯂꯧꯁꯤꯡ ꯀꯌꯥ ꯇꯥꯛꯄꯤ ꯇꯝꯕꯤ꯫ ꯃꯁꯤꯗꯁꯨ ꯅꯠꯇꯅ ꯆꯪꯈꯣꯟꯕꯤ ꯅꯣꯡꯁꯥ ꯑꯃꯗꯒꯤ ꯇꯥꯗꯅ ꯃꯁꯥ ꯀꯜꯂꯝꯃꯤ꯫ ꯅꯣꯡꯁꯥ ꯂꯥꯕ ꯑꯗꯨꯗ ꯆꯪꯈꯣꯟꯕꯤꯅ ꯄꯥꯕ ꯍꯥꯏꯅꯁꯨ ꯀꯧꯔꯝꯃꯤ꯫ ꯃꯄꯥꯒꯨꯝꯅ ꯃꯍꯥꯛꯁꯨ ꯂꯝꯖꯦꯜ ꯌꯥꯡꯂꯝꯃꯤ꯫ ꯑꯗꯨꯒ ꯆꯪꯈꯣꯟꯕꯤ ꯃꯥꯒꯤ ꯈ꯭ꯋꯥꯏꯗꯒꯤ ꯇꯝꯊꯤꯕ ꯌꯦꯛꯅꯕ ꯑꯁꯤ ꯃꯤꯑꯣꯏꯕꯅꯤ꯫ ꯉꯁꯤꯗꯤ ꯆꯪꯈꯣꯟꯕꯤ ꯂꯩꯁꯥꯕꯤ ꯐꯥꯔꯦ꯫ ꯅꯣꯡꯃ ꯅꯨꯃꯤꯠ ꯑꯃꯗ ꯆꯪꯈꯣꯟꯕꯤ ꯃꯄꯥ ꯅꯣꯡꯁꯥꯗ ꯌꯦꯡꯂꯗꯨꯅ ꯍꯥꯏꯔꯛꯂꯝꯃꯤ, "ꯏꯄꯥ ꯅꯣꯡꯁꯥ, ꯅꯆꯥ ꯏꯇꯥꯔꯣꯏꯁꯤꯡꯒ ꯁꯥꯟꯅꯔꯨꯈꯤꯒꯦ꯫" "ꯏꯄꯥꯒꯤ ꯏꯕꯦꯝꯃ, ꯅꯪꯕꯨ ꯋꯥꯗ꯭ꯔꯤꯕ꯭ꯔꯥꯅꯦ? ꯉꯁꯥꯏꯗꯒꯤꯁꯨ ꯅꯪꯒꯤ ꯃꯔꯨꯞꯁꯤꯡꯒ ꯁꯥꯟꯅꯗꯨꯅꯁꯨ ꯂꯩꯔꯨꯔꯦ꯫" "ꯋꯥꯗꯤꯌꯦ ꯏꯄꯥ ꯅꯣꯡꯁꯥ, ꯑꯩ ꯆꯠꯂꯨꯈꯤꯒꯦꯀꯣ꯫" "ꯐꯔꯦ, ꯐꯔꯦ, ꯆꯠꯂꯨꯔꯣ, ꯆꯠꯂꯨꯔꯣ꯫" ꯆꯪꯈꯣꯟꯕꯤ ꯃꯍꯥꯛꯀꯤ ꯃꯔꯨꯞ ꯀꯩ ꯑꯃꯗꯤ ꯑꯇꯣꯞꯄ ꯁꯥ ꯈꯔ ꯑꯗꯨꯒ ꯂꯣꯏꯅꯗꯨꯅ ꯁꯥꯟꯅꯔꯝꯃꯤ꯫ ꯁꯣꯝꯗꯅ ꯅꯥꯀꯜ ꯑꯃꯔꯣꯝꯗꯅꯤ, ꯂꯩꯕꯥꯛ ꯑꯁꯤꯒꯤ ꯅꯤꯡꯊꯧ ꯄꯥꯝꯍꯩꯕ ꯑꯃꯗꯤ ꯃꯍꯥꯔꯥꯅꯤ ꯑꯁꯪꯕꯤꯒꯤ ꯑꯃꯠꯇ ꯄꯣꯛꯆꯕ ꯃꯆꯥꯅꯨꯄꯥ ꯊꯧꯖꯥꯜ ꯃꯍꯥꯛꯀꯤ ꯃꯔꯨꯞꯁꯤꯡꯒ ꯂꯣꯏꯅꯗꯨꯅ ꯎꯃꯪꯗ ꯁꯥ ꯇꯥꯟꯕ ꯂꯥꯛꯂꯝꯃꯤ꯫ ꯎꯃꯪ ꯑꯗꯨꯗ ꯁꯨꯝ ꯂꯥꯛꯄꯒꯤ ꯂꯝꯕꯤꯗꯅꯤ ꯊꯧꯖꯥꯜꯒꯤ ꯃꯔꯨꯞ ꯄꯥꯃꯦꯜꯅ ꯍꯥꯏꯔꯛꯂꯝꯃꯤ, "ꯉꯁꯤꯗꯤ ꯁꯥ ꯐꯥꯕꯁꯦ ꯅꯨꯃꯤꯠ ꯇꯥꯗ꯭ꯔꯤꯕ ꯐꯥꯎꯕ ꯐꯥꯒꯗꯕꯅꯤꯀꯣ꯫" ꯄꯥꯃꯦꯜꯒꯤ ꯋꯥꯗꯣ ꯇꯥꯕꯗ ꯄꯥꯔꯤꯅ ꯅꯣꯛꯂꯗꯨꯅ ꯍꯥꯏꯔꯛꯂꯝꯃꯤ, "ꯁꯣꯏꯗ꯭ꯔꯦꯕꯣ ꯏꯇꯥꯎ꯫ ꯅꯪꯅꯕꯨ ꯁꯥ ꯑꯃꯈꯛ ꯐꯥꯕꯒ ꯆꯥꯅꯤꯡꯃꯟꯗꯅ ꯇꯤꯟ ꯇꯥꯕ ꯃꯈꯩ ꯇꯧꯁꯤꯟꯅꯔꯛꯑꯅꯤ꯫ ꯉꯁꯤꯗꯤꯅꯦ, ꯁꯤꯅ ꯀꯣꯟꯅꯔꯅꯤ꯫ ꯆꯥꯛ ꯂꯥꯝꯕꯅ ꯌꯥꯗ꯭ꯔꯦ, ꯆꯠꯂꯁꯤ ꯍꯥꯏꯔꯛꯑꯅꯤ꯫ ꯁꯛꯇꯥꯁꯤꯒꯁꯨ ꯋꯥꯖꯥꯎꯒ ꯉꯥꯡ ꯁꯥꯔꯗꯅ꯫" ꯄꯥꯃꯦꯜꯁꯨ, "ꯍꯦꯔꯥ, ꯅꯪꯁꯨ ꯍꯥꯏꯃꯟꯗ꯭ꯔꯣ ꯑꯗꯨꯗꯤ?" ꯃꯃꯥꯡꯒꯤꯗꯨꯗꯤ ꯁꯥꯗꯣ ꯃꯗꯨꯒꯤ ꯁꯖꯤꯗꯨꯗꯒꯤꯁꯨ ꯍꯦꯟꯅ ꯂꯩꯕ ꯎꯗ꯭ꯔꯕꯗꯨꯗ ꯍꯜꯂꯁꯦ ꯍꯥꯏꯕꯩ ꯋꯥꯅꯤ꯫ ꯑꯗꯨꯒ ꯏꯕꯣ, ꯇꯤꯟ ꯇꯥꯕ ꯅꯠꯇꯦ, ꯆꯥꯛ ꯂꯥꯝꯕꯒꯤ ꯇꯤꯟ ꯌꯣꯠꯄꯅꯤ꯫ ꯌꯥꯖꯔꯦ, ꯌꯥꯖꯔꯦ ꯏꯕꯨꯡꯉꯣ, ꯅꯪꯁꯦ ꯀꯅꯥꯅꯣ ꯍꯥꯏꯕ ꯈꯪꯅꯗꯅ ꯂꯩꯔꯕ ꯋꯥꯐꯝ ꯑꯁꯤꯗ ꯅꯇꯥ ꯇꯧꯔꯅꯨ, ꯌꯦꯡꯅꯤꯡꯗ꯭ꯔꯦ꯫" ꯃꯇꯥꯎ ꯑꯅꯤꯒꯤ ꯋꯥꯐꯝ ꯑꯗꯨ ꯇꯥꯕꯗ ꯊꯧꯖꯥꯜꯅ ꯍꯥꯏꯔꯛꯂꯝꯃꯤ, "ꯌꯥꯔꯦꯀꯣ, ꯅꯈꯣꯏ ꯑꯅꯤ ꯑꯝꯇ ꯇꯨꯃꯤꯟꯅ ꯂꯩꯌꯨ꯫ ꯅꯥꯀꯣꯡꯁꯦ ꯉꯥꯏꯍꯥꯛꯇꯗꯤ ꯄꯣꯊꯥꯍꯟꯕꯤꯌꯨ, ꯀꯩꯗꯧꯔꯒꯦ? ꯁꯤꯡꯖꯥ ꯌꯩꯔꯤ ꯍꯥꯏ ꯋꯥꯅꯤ꯫ ꯁꯥ ꯇꯥꯟꯕ ꯂꯥꯛꯂꯒ ꯁꯥꯒꯤ ꯃꯈꯣꯜ ꯇꯥꯅꯅꯕꯗꯤ ꯍꯣꯠꯅꯒꯦ ꯍꯥꯏꯗꯦ, ꯈꯠꯅꯗꯅ ꯂꯩ ꯍꯥꯏꯕꯅꯤꯗ꯫ ꯅꯠꯇꯦꯅꯦ, ꯀꯔꯝꯕ ꯖꯤꯕꯅꯣꯕ ꯅꯈꯣꯏ ꯑꯅꯤꯁꯤꯕꯣ?" ꯄꯥꯃꯦꯜꯅ ꯍꯥꯏꯔꯛꯂꯝꯃꯤ, "ꯍꯦꯔꯥ, ꯍꯥꯏꯃꯟꯗ꯭ꯔꯣ ꯅꯪꯁꯨ? ꯅꯄꯥꯅ ꯅꯤꯡꯊꯧ ꯑꯣꯏꯔꯦꯅ ꯌꯥꯝ ꯄꯣꯡꯒꯅꯨꯀꯣ꯫ ꯅꯄꯥꯅ ꯅꯤꯡꯊꯧ ꯑꯣꯏꯖꯔꯁꯨ ꯅꯪꯗꯤ ꯀꯩꯝ ꯑꯣꯏꯗ꯭ꯔꯤꯕ ꯅꯠꯇ꯭ꯔꯣ?" ꯄꯥꯔꯤꯗ ꯑꯃꯨꯛ ꯑꯣꯟꯁꯤꯟꯗꯨꯅ ꯍꯥꯏꯔꯛꯄꯅꯤ, "ꯃꯥꯅꯦ, ꯃꯥꯅꯦ, ꯅꯪꯅꯕꯨ ꯍꯥꯏꯔꯗꯤꯅꯦ, ꯂꯣꯏꯅ ꯆꯨꯝꯂꯝꯂꯅꯤ꯫" ꯃꯈꯣꯏꯅ ꯂꯩꯔꯤꯕ ꯑꯗꯨꯋꯥꯏꯗꯒꯤ ꯈꯤꯇꯪ ꯂꯥꯞꯅ ꯃꯈꯣꯜ ꯑꯃ ꯇꯥꯔꯛꯂꯝꯃꯤ꯫ ꯃꯗꯨ ꯇꯥꯕꯗ ꯊꯧꯖꯥꯜꯅ ꯇꯞꯅ ꯍꯥꯏꯔꯛꯂꯝꯃꯤ, "ꯉꯥꯏꯈꯣ ꯏꯇꯥꯎ, ꯃꯈꯣꯜ ꯑꯃ ꯇꯥꯔꯤꯕꯁꯦ ꯅꯥꯀꯜ ꯑꯁꯣꯝꯗ ꯑꯝꯇ ꯆꯪꯉꯒ ꯌꯦꯡꯉꯨꯁꯤ, ꯀꯔꯤ ꯁꯥꯅꯣ ꯍꯥꯏꯕꯗꯣ꯫" ꯄꯥꯔꯤꯒ ꯄꯥꯃꯦꯜꯒꯗꯣ ꯆꯞ ꯃꯥꯟꯅꯅ, "ꯍꯣꯏ ꯏꯇꯥꯎ꯫" ꯑꯁꯨꯝꯅ ꯑꯍꯨꯝ ꯑꯗꯨ ꯇꯥꯔꯛꯂꯤꯕ ꯃꯈꯣꯜ ꯑꯗꯨꯒꯤ ꯃꯥꯏꯀꯩꯔꯣꯝꯗ ꯂꯨꯝꯂꯗꯨꯅ ꯂꯥꯛꯂꯝꯃꯤ꯫ ꯃꯈꯣꯏꯅ ꯑꯁꯨꯝ ꯂꯥꯛꯄꯗ ꯁꯖꯤ ꯈꯔ ꯆꯦꯟꯅ ꯆꯣꯡꯅ ꯁꯥꯟꯅꯗꯨꯅ ꯂꯩꯔꯝꯃꯤ꯫ ꯃꯗꯨ ꯎꯕꯗ ꯄꯥꯃꯦꯜ ꯍꯔꯥꯎꯅ, "ꯑꯦ, ꯁꯖꯤꯅꯤ ꯏꯇꯥꯎ!" ꯑꯁꯤ ꯍꯥꯏꯔꯗꯨꯅ ꯆꯦꯟꯁꯤꯟꯈꯤꯔꯝꯃꯤ꯫ ꯁꯥꯟꯅꯗꯨꯅ ꯂꯩꯖꯔꯝꯕ ꯁꯖꯤꯁꯤꯡ ꯑꯗꯨ ꯃꯤ ꯂꯥꯛꯄ ꯑꯗꯨꯗ ꯃꯥꯏꯀꯩ ꯁꯂꯥꯏ ꯈꯪꯗꯅ ꯈꯣꯡꯂ ꯈꯣꯡꯂꯗꯨꯅ ꯆꯦꯟꯅꯈ꯭ꯔꯦ꯫ ꯃꯐꯝ ꯑꯃꯗ ꯅꯣꯛ ꯅꯣꯛꯇꯨꯅ ꯁꯥꯟꯅꯕꯗꯒꯤ ꯋꯥꯔꯦ ꯍꯥꯏꯗꯨꯅ ꯍꯩ ꯔꯥ ꯊꯤꯔꯝꯕ ꯆꯪꯈꯣꯟꯕꯤ ꯑꯃꯗꯤ ꯃꯥꯒꯤ ꯃꯇꯥꯔꯣꯏꯁꯤꯡ ꯑꯗꯨ ꯁꯥ ꯈꯔꯅ ꯃꯈꯣꯏꯒꯤ ꯃꯔꯣꯜꯗ "ꯀꯟꯕꯤꯌꯨ, ꯀꯟꯕꯤꯌꯨ" ꯍꯥꯏꯗꯨꯅ ꯂꯥꯎꯔꯕ ꯑꯗꯨ ꯇꯥꯔꯛꯂꯝꯃꯤ꯫ ꯃꯗꯨ ꯇꯥꯕꯗ ꯃꯈꯣꯏꯁꯤꯡ ꯑꯗꯨꯁꯨ ꯀꯔꯤ ꯇꯧꯔꯕꯅꯣ ꯈꯟꯗꯨꯅ ꯍꯩ ꯔꯥꯁꯤꯡ ꯑꯗꯨ ꯃꯈꯥꯗ ꯊꯥꯗꯔꯝꯂꯒ ꯊꯤꯟꯊꯕ ꯇꯧꯗꯅ ꯈꯣꯟꯖꯦꯜ ꯇꯥꯔꯤꯕ ꯑꯗꯣꯝꯗ ꯆꯦꯜꯂꯛꯏ꯫ ꯆꯪꯈꯣꯟꯕꯤꯗꯨ ꯈꯔ ꯊꯨꯅꯅꯕ ꯍꯥꯏꯗꯨꯅ ꯎꯁꯤꯡ ꯑꯗꯨꯗ ꯆꯣꯡ ꯆꯣꯡꯗꯨꯅ ꯂꯥꯛꯄꯅꯤ꯫ ꯎꯔꯦ ꯂꯥꯞꯇꯛꯅ ꯁꯖꯤ ꯑꯃ ꯆꯦꯜꯂꯤꯕ ꯑꯗꯨ, ꯑꯗꯨꯒ ꯃꯤꯑꯣꯏ ꯈꯔꯅ ꯁꯖꯤ ꯑꯗꯨꯕꯨ ꯐꯥꯅꯅꯕ ꯍꯥꯏꯗꯨꯅ ꯇꯥꯟꯅꯔꯤꯕ ꯑꯗꯨꯁꯨ ꯎꯔꯝꯃꯤ꯫ ꯁꯖꯤ ꯍꯥꯠꯅꯕ ꯇꯥꯟꯅꯔꯛꯂꯤꯕ ꯑꯗꯨ ꯈꯛꯇ ꯅꯠꯇꯅ ꯆꯪꯈꯣꯟꯕꯤ ꯃꯤꯑꯣꯏꯕ ꯍꯥꯏꯕ ꯖꯤꯕ ꯃꯈꯜ ꯑꯁꯤ ꯃꯍꯥꯛꯅ ꯎꯕ ꯌꯥꯗꯦ꯫ ꯃꯁꯥ ꯑꯗꯨ ꯐꯥꯎꯕ ꯑꯁꯥꯎꯕꯅ ꯐꯥꯊꯕ ꯉꯝꯖꯗꯦ꯫ ꯌꯥꯝꯅ ꯁꯥꯎꯅ ꯃꯍꯥꯛꯀꯤ ꯇꯨꯡꯗ ꯌꯥꯜꯂꯤꯕ ꯇꯦꯟ ꯑꯗꯨ ꯂꯧꯊꯣꯛꯇꯨꯅ ꯅꯨꯄꯥꯁꯤꯡ ꯑꯗꯨꯗ ꯇꯦꯟ ꯑꯗꯨꯅ ꯀꯥꯞꯂꯛꯂꯝꯃꯤ꯫ ꯑꯗꯨꯕꯨ ꯂꯥꯏꯕꯛ ꯐꯕꯗꯒꯤ ꯊꯧꯖꯥꯜꯅ ꯆꯦꯟꯕꯒ ꯑꯣꯏꯕꯗꯨꯗ ꯊꯧꯖꯥꯜꯒꯤ ꯄꯥꯝꯕꯣꯝꯗ ꯑꯣꯏꯅ ꯄꯥꯜꯂꯝꯃꯤ꯫ ꯊꯧꯖꯥꯜ ꯑꯗꯨ ꯃꯔꯥꯏꯕꯛ ꯐꯗꯨꯅ ꯃꯊ꯭ꯋꯥꯏ ꯐꯥꯎꯕꯗꯤ ꯃꯥꯡꯍꯧꯗ꯭ꯔꯤ꯫ ꯊꯧꯖꯥꯜ ꯁꯖꯤ ꯑꯗꯨꯕꯨ ꯐꯥꯅꯅꯕ ꯍꯣꯠꯅꯔꯝꯕ ꯑꯗꯨ ꯈꯪꯍꯧꯗꯅ ꯇꯦꯟꯅ ꯄꯥꯜꯂꯕꯗ ꯇꯨꯁꯤꯟꯈꯤꯔꯝꯃꯤ꯫ ꯄꯥꯃꯦꯜ ꯃꯈꯣꯏꯒꯤ ꯃꯔꯨꯞꯅ ꯇꯨꯈꯤꯕ ꯑꯗꯨꯗ ꯃꯔꯨꯞꯀꯤ ꯅꯥꯛꯇ ꯆꯦꯟꯁꯤꯟꯈ꯭ꯔꯦ꯫ ꯑꯗꯨꯒ ꯄꯥꯔꯤꯅ ꯀꯗꯣꯝꯗꯒꯤ ꯀꯥꯞꯂꯛꯄꯅꯣ ꯍꯥꯏꯗꯨꯅ ꯌꯦꯡꯂꯨꯕ ꯃꯇꯝꯗ ꯁꯥꯔ ꯃꯤꯔ ꯈꯪꯗꯕ ꯑꯃꯅ ꯎꯊꯛꯇ ꯆꯣꯡ ꯆꯣꯡꯗꯨꯅ ꯆꯦꯜꯂꯛꯄꯗꯨ ꯎꯔꯝꯃꯤ꯫ ꯃꯈꯨꯠꯇ ꯇꯦꯟ ꯑꯃꯁꯨ ꯄꯥꯏꯔꯤ꯫ ꯃꯗꯨꯗꯁꯨ ꯅꯠꯇꯅ ꯁꯥꯊꯤ ꯁꯥꯊꯤꯔꯕ ꯁꯥ ꯀꯩ ꯃꯌꯥꯝꯅ ꯃꯈꯣꯏ ꯇꯝꯅ ꯆꯦꯟꯁꯤꯜꯂꯛꯂꯤꯕ ꯑꯗꯨ ꯎꯔꯗꯨꯅ ꯃꯇꯥꯎꯁꯨ ꯁꯣꯛꯂꯕꯗ ꯐꯤꯕꯝ ꯑꯃ ꯆꯥꯔꯔꯣꯏ ꯈꯟꯗꯨꯅ ꯍꯥꯏꯔꯛꯂꯝꯃꯤ, "ꯏꯇꯥꯎ, ꯑꯩꯈꯣꯏ ꯍꯟꯅꯅꯕ ꯇꯧꯔꯁꯤ꯫ ꯌꯥꯡꯕꯤ ꯁꯒꯣꯜ ꯊꯛꯇ ꯀꯥꯈꯠꯅꯔꯣ꯫ ꯁꯥꯔ ꯃꯤꯔ ꯈꯪꯗꯕ ꯑꯃꯅ ꯇꯦꯟꯅ ꯀꯥꯞꯂꯛꯂꯦ꯫ ꯀꯩ, ꯁꯑꯣꯝ, ꯑꯗꯒꯤ ꯁꯥ ꯈꯔꯁꯨ ꯁꯥꯊꯤꯕ ꯉꯥꯛꯇꯅꯁꯨ ꯇꯥꯟꯅꯔꯛꯂꯦ꯫ ꯑꯗꯨꯅ ꯑꯩꯈꯣꯏ ꯁꯣꯏꯗꯅ ꯈꯨꯗꯣꯡꯊꯤꯕ ꯅꯪꯕ ꯌꯥꯏ꯫" ꯄꯥꯔꯤꯒꯤ ꯋꯥ ꯑꯗꯨꯗ ꯊꯧꯖꯥꯜ ꯑꯃꯗꯤ ꯄꯥꯃꯦꯜꯁꯨ ꯄꯟꯊꯗꯅ ꯃꯈꯣꯏ ꯃꯈꯣꯏꯒꯤ ꯁꯒꯣꯜ ꯊꯛꯇ ꯀꯥꯈꯠꯇꯨꯅ ꯁꯒꯣꯜ ꯑꯗꯨꯕꯨ ꯌꯥꯡꯅ ꯊꯧꯗꯨꯅ ꯆꯦꯟꯈꯤꯔꯝꯃꯤ꯫ ꯑꯗꯨꯕꯨ ꯆꯪꯈꯣꯟꯕꯤ ꯑꯗꯨ ꯑꯁꯥꯎꯕꯅ ꯐꯥꯊꯕ ꯉꯝꯗ꯭ꯔꯗꯨꯅ ꯁꯒꯣꯜ ꯇꯣꯡꯗꯨꯅ ꯆꯦꯟꯈ꯭ꯔꯤꯕꯁꯤꯡ ꯑꯗꯨꯕꯨ ꯇꯥꯟꯅꯔꯛꯂꯝꯃꯤ꯫ ꯑꯃꯨꯛꯁꯨ ꯍꯟꯅ ꯃꯍꯥꯛꯀꯤ ꯇꯦꯟ ꯑꯗꯨ ꯀꯥꯞꯂꯛꯀꯦ ꯇꯧꯕꯗ ꯈꯣꯡꯐꯝ ꯆꯥꯍꯧꯗ꯭ꯔꯗꯨꯅ ꯆꯪꯈꯣꯟꯕꯤ ꯑꯗꯨ ꯎꯊꯛꯇꯒꯤ ꯇꯥꯔꯛꯂꯝꯃꯤ꯫ ꯀꯔꯤꯒꯨꯝꯕ ꯑꯃ ꯇꯥꯔꯛꯄꯒꯤ ꯃꯈꯣꯜ ꯇꯥꯕꯗ ꯁꯒꯣꯜ ꯊꯧꯗꯨꯅ ꯆꯠꯂꯝꯕ ꯊꯧꯖꯥꯜ ꯑꯣꯟꯊꯣꯔꯛꯂꯝꯃꯤ꯫ ꯅꯨꯄꯤ ꯑꯃꯅ ꯇꯨꯁꯤꯟꯗꯨꯅ ꯂꯩꯔꯝꯕ ꯑꯗꯨꯗ ꯊꯧꯖꯥꯜꯅ ꯃꯔꯨꯞ ꯑꯅꯤꯗ ꯍꯥꯏꯔꯛꯂꯝꯃꯤ, "ꯏꯇꯥꯎ, ꯑꯁꯤꯗꯤ ꯅꯨꯄꯤꯅꯤ, ꯁꯣꯛꯑ ꯃꯥꯜꯂꯦ, ꯑꯝꯇ ꯌꯦꯡꯉꯨꯁꯤꯔꯥ?" ꯄꯥꯔꯤꯅ ꯄꯥꯈꯠꯅ ꯍꯥꯏꯔꯛꯂꯝꯃꯤ, "ꯑꯁꯤꯒꯤ ꯅꯨꯄꯤꯁꯤꯅꯅꯤ ꯅꯪꯕꯨ ꯍꯥꯠꯅꯅꯕ ꯍꯥꯏꯗꯨꯅ ꯇꯦꯟ ꯀꯥꯞꯂꯛꯂꯤꯕꯗꯣ, ꯁꯤꯅꯤꯡꯉꯕꯣ ꯅꯪ?" "ꯍꯥ? ꯃꯥꯅꯕꯣ? ꯃꯥꯗꯤ ꯀꯔꯤꯒꯤ? ꯃꯇꯧ ꯀꯔꯝꯅꯅꯣ?" ꯄꯥꯃꯦꯜꯅ ꯑꯃꯨꯛ ꯍꯥꯏꯔꯛꯂꯝꯃꯤ, "ꯃꯥꯁꯦ ꯅꯨꯄꯤ ꯑꯣꯏꯔꯕꯁꯨ ꯅꯪꯕꯨ ꯍꯥꯠꯅꯅꯕ ꯍꯣꯠꯅꯔꯛꯂꯤꯕ ꯑꯁꯤꯅ ꯇꯥꯛꯄꯗꯤ ꯑꯩꯈꯣꯏꯒꯤ ꯌꯦꯛꯅꯕꯅꯤ ꯃꯍꯥꯛ꯫ ꯏꯇꯥꯎ, ꯑꯇꯩꯒꯤ ꯅꯠꯇꯦ, ꯑꯩꯅ ꯈꯪꯅꯤꯡꯂꯤꯕꯁꯦ ꯃꯍꯥꯛꯅ ꯑꯩꯕꯨ ꯍꯥꯠꯅꯅꯕ ꯍꯣꯠꯅꯔꯛꯂꯤꯕ ꯑꯁꯦ ꯃꯔꯝ ꯑꯃꯗꯤ ꯁꯣꯏꯗꯅ ꯂꯩꯔꯝꯒꯅꯤ꯫ ꯃꯗꯨ ꯑꯩ ꯈꯪꯅꯤꯡꯗꯨꯅ ꯇꯧꯕꯅꯤ꯫ ꯅꯠꯇ꯭ꯔꯒꯅ ꯃꯥꯒꯤꯁꯦ ꯑꯩꯈꯣꯏꯅ ꯁꯖꯤ ꯐꯥꯅꯅꯕ ꯇꯧꯕꯒꯤ ꯑꯣꯏꯔꯕ ꯖꯥꯠꯂꯥ?" ꯁꯣꯝꯗꯁꯨ ꯆꯪꯈꯣꯟꯕꯤ ꯎꯊꯛꯇꯒꯤ ꯇꯥꯔꯛꯄ ꯑꯗꯨꯗ ꯈꯔ ꯁꯣꯛꯂꯝꯃꯤ꯫ ꯑꯗꯨꯕꯨ ꯃꯍꯥꯛ ꯁꯣꯛꯂꯤꯕ ꯑꯗꯨꯒꯤ ꯆꯩꯅꯥ ꯑꯗꯨ ꯆꯪꯂꯝꯗꯦ꯫ ꯃꯍꯥꯛꯀꯤ ꯃꯈꯨꯠꯇꯒꯤ ꯃꯤꯑꯣꯏꯕ ꯃꯈꯣꯏꯅ ꯅꯥꯟꯊꯣꯛꯇꯨꯅ ꯆꯦꯟꯈꯤꯕ ꯑꯁꯤꯗ ꯁꯥꯎꯅꯤꯡꯂꯝꯃꯤ꯫ ꯀꯩ ꯅꯨꯄꯤ ꯑꯗꯨꯅ ꯆꯦꯟꯁꯤꯜꯂꯛꯇꯨꯅ ꯍꯪꯉꯤ, "ꯆꯪꯈꯣꯟꯕꯤ, ꯁꯣꯛꯄ꯭ꯔꯣ?" ꯆꯪꯈꯣꯟꯕꯤ ꯁꯥꯎꯅ ꯈꯨꯝꯂꯛꯏ, "ꯁꯣꯛꯇꯦ, ꯑꯩ ꯀꯩꯁꯨ ꯇꯧꯗꯦ꯫ ꯑꯁꯤ ꯍꯥꯏꯗꯨꯅ ꯍꯧꯖꯤꯛꯇ ꯃꯤꯑꯣꯏꯕꯁꯤꯡꯗ ꯐꯥꯒꯗꯕꯒꯤ ꯇꯥꯟꯅꯔꯝꯕ ꯁꯖꯤ ꯑꯗꯨꯒꯤ ꯃꯅꯥꯛꯇ ꯆꯪꯁꯤꯟꯗꯨꯅ ꯍꯪꯉꯤ, "ꯅꯪꯗꯤ ꯁꯣꯛꯄ꯭ꯔꯥ?" ꯁꯖꯤ ꯑꯃꯣꯝ ꯑꯗꯨꯅ ꯈꯨꯝꯂꯛꯏ, "ꯁꯣꯛꯇꯦ, ꯉꯥꯏꯍꯥꯛꯇꯪ ꯄꯥꯈꯠꯄꯅꯤ꯫ ꯊꯧꯗꯣꯛ ꯑꯁꯦ ꯀꯔꯝꯅ ꯇꯧꯔꯤꯅꯣ?" "ꯑꯩꯈꯣꯏꯁꯨ ꯈꯪꯍꯧꯗꯦ꯫ ꯏꯆꯥꯁꯤꯡꯒ ꯁꯥꯟꯅꯗꯨꯅ ꯂꯩꯔꯤꯉꯩ ꯑꯩꯈꯣꯏꯕꯨ ꯐꯥꯅꯅꯕ ꯍꯣꯠꯅꯔꯛꯄꯅꯤ꯫ ꯑꯗꯨꯕꯨ ꯃꯈꯣꯏꯅ ꯇꯦꯟꯅꯗꯤ ꯀꯥꯞꯂꯛꯈꯤꯗꯦ꯫" ꯆꯪꯈꯣꯟꯕꯤꯅ ꯁꯥꯎꯅ ꯍꯥꯏꯔꯛꯂꯝꯃꯤ, "ꯃꯈꯣꯏꯅ ꯇꯦꯟꯅ ꯀꯥꯞꯂꯛꯇꯦ ꯍꯥꯏꯗꯨꯅ ꯃꯈꯣꯏꯅ ꯃꯤꯅꯨꯡꯁꯤ ꯄꯣꯛꯀꯗꯧꯔꯤꯕ꯭ꯔꯥ? ꯇꯦꯟꯅ ꯀꯥꯞꯂꯛꯇ꯭ꯔꯕꯁꯨ ꯅꯈꯣꯏꯕꯨ ꯐꯥꯅꯅꯕ ꯍꯣꯠꯅꯔꯝꯂꯤꯕ ꯑꯗꯨꯅꯤ꯫" "ꯆꯪꯈꯣꯟꯕꯤ, ꯑꯗꯨꯒꯤ ꯅꯠꯇꯦ, ꯆꯨꯝꯅ꯫" ꯍꯥꯏꯕ ꯂꯣꯏꯗ꯭ꯔꯤꯉꯩꯗ ꯀꯩ ꯅꯨꯄꯤ ꯑꯗꯨꯅ ꯌꯥꯔꯦ, ꯃꯈꯥ ꯇꯥꯔꯅꯨ ꯍꯥꯏꯕꯒꯨꯝꯅ ꯏꯪꯒꯤꯠ ꯇꯧꯔꯛꯏ꯫ ꯁꯖꯤꯁꯨ ꯆꯪꯈꯣꯟꯕꯤ ꯑꯗꯨ ꯌꯥꯝꯅ ꯁꯥꯎꯔꯦ ꯍꯥꯏꯕ ꯈꯪꯏ꯫ ꯆꯪꯈꯣꯟꯕꯤꯅ ꯃꯤꯑꯣꯏꯕꯁꯤꯡꯅ ꯀꯌꯥꯝ ꯌꯥꯝꯅ ꯇꯝꯊꯤꯕ ꯍꯥꯏꯕꯗꯨ ꯃꯈꯣꯏꯁꯨ ꯈꯪꯂꯤꯕꯅꯤ꯫ ꯃꯔꯤꯟ ꯈꯥꯕ ꯆꯪꯈꯣꯟꯕꯤꯅ ꯃꯍꯥꯛꯀꯤ ꯑꯁꯣꯛꯄꯗꯨ ꯍꯤꯗꯥꯛꯁꯨ ꯍꯥꯞꯇꯦ, ꯀꯔꯤꯁꯨ ꯊꯧꯁꯥꯗꯅ ꯂꯩꯊꯣꯛꯏ꯫ ꯃꯄꯥ ꯅꯣꯡꯁꯥꯅ ꯍꯪꯂꯕꯁꯨ ꯈꯨꯝꯂꯝꯗꯦ꯫ "ꯏꯆꯥꯕꯨ ꯀꯩꯗꯧꯔꯕꯒꯦ?" ꯆꯪꯈꯣꯟꯕꯤꯗꯨ ꯀꯔꯤꯁꯨ ꯇꯧꯗꯦ ꯍꯥꯏꯅ ꯈꯨꯝꯂꯝꯃꯤ꯫ ꯅꯣꯡꯁꯥ ꯂꯥꯕ ꯑꯗꯨꯁꯨ ꯃꯆꯥꯒꯤ ꯃꯑꯣꯡ ꯑꯗꯨꯗ ꯀꯔꯤꯅꯣꯃ ꯊꯣꯛꯇꯨꯅ ꯁꯥꯎꯔꯝꯂꯒꯅꯤ ꯍꯥꯏꯕ ꯑꯗꯨꯁꯨ ꯃꯍꯥꯛ ꯈꯪꯂꯦ꯫ ꯑꯁꯨꯝꯅ ꯃꯇꯝ ꯈꯔ ꯍꯧꯈ꯭ꯔꯦ꯫ ꯀꯣꯅꯨꯡꯒꯤ ꯗꯔꯕꯥꯔ ꯑꯃꯗꯅꯤ꯫ ꯅꯨꯡꯊꯤꯜ ꯆꯥꯏꯕꯤ, ꯂꯩꯄꯥꯛꯀꯤ ꯅꯤꯡꯊꯧ ꯑꯃꯗꯤ ꯑꯉꯝ ꯑꯊꯧꯁꯤꯡ ꯑꯗꯨ ꯋꯥ ꯇꯥꯟꯅꯗꯨꯅ ꯂꯩꯔꯝꯃꯤ꯫ ꯁꯦꯅꯥꯄꯇꯤꯅ ꯍꯥꯏꯔꯛꯂꯝꯃꯤ, "ꯏꯅꯤꯡꯊꯧ, ꯑꯩꯈꯣꯏꯒꯤ ꯂꯩꯕꯥꯛꯀꯤ ꯃꯈꯥ ꯊꯪꯕꯗ ꯂꯩꯔꯤꯕ ꯎꯃꯪ ꯑꯁꯤꯒꯤ ꯎꯁꯤꯡ ꯑꯁꯦ ꯋꯥꯡ ꯆꯥꯎꯔꯗꯅ ꯑꯣꯟꯊꯣꯛꯅꯕꯨ ꯆꯨꯝꯈ꯭ꯔꯦ꯫ ꯃꯁꯦ ꯑꯇꯣꯞꯄ ꯂꯩꯕꯥꯛꯇ ꯌꯣꯜꯂꯕꯗꯤ ꯁꯦꯟꯌꯦꯛ, ꯁꯅꯥ ꯂꯨꯄꯥ ꯌꯥꯝꯅ ꯐꯪꯒꯅꯤ ꯍꯥꯏꯅ ꯑꯩꯍꯥꯛꯅ ꯊꯥꯖꯩ꯫" ꯑꯃꯅ ꯑꯃꯨꯛ ꯍꯥꯏꯔꯛꯂꯝꯃꯤ, "ꯑꯆꯨꯝꯕꯅꯤ ꯏꯅꯤꯡꯊꯧ, ꯎꯃꯪ ꯑꯗꯨꯒꯤ ꯎ ꯋꯥꯁꯤꯡ ꯑꯗꯨ ꯎꯕꯗ ꯊꯪꯅꯕ ꯂꯩꯕꯥꯛꯀꯤ ꯑꯩꯒꯤ ꯃꯔꯨꯞ ꯑꯃꯅꯁꯨ ꯌꯥꯝꯅ ꯄꯥꯝꯈ꯭ꯔꯦ꯫ ꯈꯔꯕꯨ ꯂꯧꯖꯒꯦ, 100 200ꯗ ꯂꯩꯖꯒꯦ, ꯃꯗꯨꯒꯤ ꯃꯃꯜ ꯑꯣꯏꯅ ꯁꯅꯥ ꯂꯨꯄꯥ ꯃꯇꯤꯛ ꯆꯥꯅ ꯄꯤꯖꯒꯦꯅ ꯍꯥꯏꯔꯦꯗꯣ꯫" ꯄꯥꯏꯈꯣꯝꯕ ꯅꯤꯡꯊꯧꯅ ꯈꯨꯝꯂꯛꯂꯝꯃꯤ, "ꯑꯆꯨꯝꯕꯔꯥ ꯐꯝꯅꯥꯏꯕ, ꯅꯍꯥꯛꯅ ꯍꯥꯏꯔꯤꯕ ꯋꯥꯐꯝ ꯑꯗꯣ?" "ꯑꯁꯦꯡꯕꯅꯤ ꯏꯅꯤꯡꯊꯧ꯫" "ꯐꯔꯦ, ꯑꯗꯨꯗꯤ ꯍꯌꯦꯡꯗꯒꯤ ꯍꯧꯅ ꯎꯃꯪ ꯑꯗꯨꯒꯤ ꯎ ꯋꯥꯁꯤꯡ ꯑꯗꯣ ꯌꯥꯟꯕ ꯍꯧꯅꯅꯕ ꯂꯥꯟꯃꯤ ꯀꯌꯥ ꯑꯃ ꯊꯥꯔꯒꯦ꯫" ꯃꯈꯣꯏꯅ ꯉꯥꯡꯅꯔꯤꯕ ꯋꯥꯐꯝ ꯑꯗꯨ ꯔꯥꯖꯀꯨꯃꯥꯔ ꯊꯧꯖꯥꯜꯅ ꯌꯥꯅꯤꯡꯂꯝꯗꯦ꯫ ꯃꯔꯝꯗꯤ ꯎꯃꯪ ꯑꯗꯨꯗ ꯃꯁꯤꯡ ꯊꯤꯉꯝꯗ꯭ꯔꯕ ꯖꯤꯕ ꯀꯌꯥ ꯑꯃ ꯂꯩꯔꯤꯕꯅꯤ꯫ ꯃꯔꯝ ꯑꯁꯤꯅ ꯃꯍꯥꯛꯅ ꯃꯄꯥꯕꯨꯡꯗ ꯇꯧꯗꯅꯕ ꯍꯥꯏꯅ ꯍꯥꯏꯔꯝꯃꯤ꯫ ꯑꯗꯨꯕꯨ ꯄꯥꯏꯈꯣꯝꯕ ꯅꯤꯡꯊꯧꯗꯤ ꯁꯦꯜꯒꯤ ꯃꯌꯥꯏꯅ ꯀꯟꯈꯤꯕꯅ ꯃꯆꯥꯒꯤ ꯋꯥ ꯑꯗꯨꯗ ꯊꯑꯣꯏꯅ ꯇꯥꯔꯝꯗꯦ꯫ ꯃꯊꯪꯒꯤ ꯅꯨꯃꯤꯠꯇꯅꯤ, ꯅꯨꯡꯊꯤꯜꯒꯤ ꯃꯇꯝꯗꯅꯤ꯫ ꯆꯪꯈꯣꯟꯕꯤ ꯍꯣꯏꯅ ꯃꯈꯣꯏꯒꯤ ꯎꯃꯪ ꯑꯗꯨꯗ ꯍꯔꯥꯎꯅ ꯆꯦꯟ ꯆꯣꯡꯗꯨꯅ ꯁꯥꯟꯅꯗꯨꯅ ꯂꯩꯔꯤꯉꯩ ꯃꯇꯝꯗ, ꯅꯨꯡꯊꯤꯜ ꯆꯥꯏꯕꯤ ꯂꯩꯕꯥꯛꯀꯤ ꯅꯤꯡꯊꯧꯅ ꯂꯥꯟꯃꯤ ꯀꯌꯥ ꯊꯥꯗꯨꯅ ꯎꯃꯪ ꯑꯗꯨꯕꯨ ꯀꯣꯛꯊꯣꯛꯄ ꯍꯧꯔꯛꯂꯝꯃꯤ꯫ ꯎꯊꯛꯇ ꯇꯣꯡꯗꯨꯅ ꯃꯆꯤꯟꯖꯥꯛ ꯆꯥꯔꯝꯕ ꯌꯣꯡ ꯑꯃꯅ ꯃꯈꯣꯜ ꯑꯃ ꯇꯥꯏ ꯍꯥꯏꯗꯨꯅ ꯆꯠꯇꯨꯅ ꯌꯦꯡꯂꯨꯕꯗ, ꯃꯤꯑꯣꯏꯕ ꯀꯌꯥꯅ ꯎ ꯋꯥ ꯌꯥꯟꯗꯨꯅ ꯂꯩꯔꯝꯕ ꯊꯦꯡꯅꯔꯕꯗ, ꯊꯤꯟꯊꯕ ꯇꯧꯗꯅ ꯆꯦꯜꯂꯗꯨꯅ ꯎꯃꯪ ꯑꯗꯨꯗ ꯂꯩꯕ ꯖꯤꯕ ꯈꯨꯗꯤꯡꯗ ꯇꯝꯂꯝꯃꯤ꯫ ꯄꯥꯎ ꯑꯗꯨ ꯆꯪꯈꯣꯟꯕꯤ ꯑꯃꯗꯤ ꯃꯍꯥꯛꯀꯤ ꯃꯄꯥꯕꯨꯡ ꯑꯣꯏꯔꯤꯕ ꯅꯣꯡꯁꯥ ꯑꯗꯨꯁꯨ ꯇꯥꯔꯦ꯫ ꯇꯥꯔꯤꯕ ꯄꯥꯎ ꯑꯁꯤꯗ ꯆꯪꯈꯣꯟꯕꯤ ꯁꯥꯎꯕꯅ ꯃꯉꯩ ꯑꯗꯨ ꯅꯤꯛꯂꯦ꯫ ꯂꯃꯟꯒꯤ ꯃꯩꯅ ꯆꯥꯛꯂꯕ ꯆꯪꯈꯣꯟꯕꯤꯅꯤ꯫ ꯃꯗꯨꯕꯨ ꯀꯥꯎꯊꯣꯛꯄ ꯇꯝꯂꯤꯕꯅꯤ꯫ ꯑꯗꯨꯕꯨ ꯑꯁꯨꯝ ꯑꯁꯨꯝ ꯀꯥ ꯍꯦꯟꯕ ꯀꯌꯥ ꯇꯧꯔꯛꯄ ꯑꯗꯨꯗ ꯃꯍꯥꯛꯀꯤ ꯑꯁꯥꯎꯕꯗꯨ ꯐꯥꯊꯕ ꯉꯝꯂꯛꯇ꯭ꯔꯦ꯫ ꯈꯨꯗꯛ ꯑꯗꯨꯃꯛꯇꯗ ꯎꯃꯪ ꯑꯗꯨꯗ ꯂꯩꯔꯤꯕ ꯖꯤꯕ ꯂꯣꯏꯅꯃꯛ ꯀꯧꯗꯨꯅ ꯋꯥ ꯇꯥꯅꯕ ꯍꯧꯔꯛꯂꯦ꯫ ꯎꯃꯪ ꯑꯗꯨꯒꯤ ꯃꯀꯣꯛ ꯑꯁꯤ ꯆꯪꯈꯣꯟꯕꯤꯒꯤ ꯃꯄꯥ ꯑꯣꯏꯔꯤꯕ ꯅꯣꯡꯁꯥ ꯑꯗꯨꯅꯤ꯫ ꯃꯍꯥꯛꯅ ꯍꯥꯏꯔꯛꯂꯝꯃꯤ, "ꯃꯌꯥꯝ, ꯀꯔꯝꯅ ꯇꯧꯁꯤꯒꯦ? ꯑꯩꯈꯣꯏꯒꯤ ꯎꯃꯪ ꯑꯁꯦ ꯃꯥꯡꯕ ꯇꯥꯔꯦ꯫ ꯃꯌꯥꯝꯅ ꯀꯔꯤ ꯄꯥꯝꯂꯤꯕ? ꯃꯌꯥꯝꯅ ꯑꯄꯥꯝꯕꯗꯣ ꯇꯥꯔꯒ ꯀꯔꯤ ꯇꯧꯁꯤꯒꯦ ꯍꯥꯏꯕꯗꯣ ꯈꯟꯅꯔꯁꯤ꯫" ꯀꯩ ꯑꯍꯜ ꯑꯃꯅ ꯍꯥꯏꯔꯛꯂꯝꯃꯤ, "ꯂꯨꯆꯤꯡꯕ, ꯑꯩꯒꯤ ꯃꯣꯠꯇꯗꯤ ꯃꯤꯑꯣꯏꯕ ꯃꯈꯣꯏꯅ ꯇꯧꯔꯤꯕꯁꯦ ꯊꯤꯡꯍꯧꯕꯅ ꯆꯨꯝꯒꯅꯤ ꯍꯥꯏꯅ ꯈꯜꯂꯤ꯫ ꯃꯗꯨ ꯅꯠꯇ꯭ꯔꯕꯗꯤ ꯑꯩꯈꯣꯏꯗ ꯅꯠꯇꯅ ꯎꯃꯪ ꯑꯁꯤꯗ ꯂꯩꯔꯤꯕ ꯄꯨꯝꯕ ꯃꯥꯡꯕ ꯇꯥꯔꯦ꯫" ꯁꯥꯋꯣꯝꯅ ꯍꯥꯏꯔꯛꯂꯝꯃꯤ, "ꯑꯗꯨꯗꯤ ꯀꯔꯝꯅ ꯊꯤꯡꯁꯤꯒꯦ?" ꯂꯝꯍꯨꯏꯅ ꯈꯨꯝꯂꯛꯏ, "ꯂꯥꯟ ꯇꯧꯕ ꯇꯥꯕꯅꯤ꯫ ꯂꯥꯟ ꯇꯧꯗ꯭ꯔꯕꯗꯤ ꯃꯤꯑꯣꯏꯕ ꯃꯈꯣꯏꯅ ꯇꯧꯔꯛꯂꯤꯕ ꯑꯁꯦ ꯂꯦꯞꯄꯣ ꯍꯥꯏꯕ ꯌꯥꯔꯣꯏ꯫" ꯁꯥ ꯑꯇꯣꯞꯄ ꯈꯔꯅꯁꯨ, "ꯆꯨꯝꯃꯤ, ꯂꯥꯟ ꯇꯧꯕ ꯇꯥꯕꯅꯤ, ꯅꯠꯇ꯭ꯔꯕꯗꯤ ꯌꯥꯔꯔꯣꯏ꯫" ꯀꯩ ꯑꯍꯜ ꯑꯗꯨꯅ ꯑꯃꯨꯛꯁꯨ ꯍꯥꯏꯔꯛꯂꯝꯃꯤ, "ꯂꯥꯟꯗꯤ ꯁꯣꯏꯗ꯭ꯔꯕꯅꯤ꯫ ꯑꯗꯨꯕꯨ ꯇꯧꯒꯗꯧꯔꯤꯕ ꯂꯥꯟ ꯑꯁꯦ ꯑꯆꯝꯕ ꯂꯥꯟ ꯑꯃꯗꯤ ꯑꯣꯏꯔꯔꯣꯏ꯫ ꯃꯔꯝ ꯑꯁꯤꯅ ꯌꯥꯝꯅ ꯆꯦꯛꯁꯤꯟꯅ ꯍꯩꯅ ꯁꯤꯡꯅ ꯇꯧꯕ ꯑꯃ ꯃꯊꯧ ꯇꯥꯏ꯫" ꯅꯣꯡꯁꯥ ꯑꯗꯨꯅ, "ꯆꯨꯝꯃꯤ ꯏꯄꯜ꯫ ꯑꯗꯨꯗꯤ ꯏꯄꯜ ꯀꯩ, ꯑꯩꯈꯣꯏ ꯑꯁꯨꯝꯅ ꯇꯧꯔꯁꯤ꯫ ꯑꯩꯈꯣꯏꯅ ꯃꯤꯆꯝ ꯂꯥꯟ ꯇꯥꯔꯁꯤ꯫ ꯑꯗꯨꯒ ꯃꯤꯑꯣꯏꯕꯁꯤꯡꯗ ꯑꯣꯠꯄ ꯅꯩꯕ ꯇꯧꯔꯁꯤ꯫ ꯃꯈꯣꯏꯁꯨ ꯈꯪꯍꯟꯁꯤ, ꯑꯩꯈꯣꯏꯒꯤ ꯎꯃꯪ ꯑꯁꯤꯕꯨ ꯀꯣꯛꯊꯣꯛꯅꯕ ꯍꯣꯠꯅꯕꯗ ꯑꯩꯈꯣꯏꯗ ꯀꯌꯥꯝ ꯋꯥꯕ ꯍꯥꯏꯕꯗꯣ꯫ ꯑꯗꯨꯒ ꯃꯤꯑꯣꯏ ꯈꯔꯁꯨ ꯐꯥꯔꯁꯦ꯫ ꯃꯈꯣꯏ ꯃꯤꯑꯣꯏ ꯈꯔ ꯑꯗꯣ ꯐꯥꯔꯕ ꯀꯥꯟꯗ ꯃꯈꯣꯏꯗ ꯎꯃꯪ ꯀꯣꯛꯅꯅꯕ ꯍꯣꯠꯅꯔꯤꯕ ꯑꯁꯦ ꯂꯦꯞꯅꯅꯕ ꯍꯥꯏꯔꯁꯤ꯫" ꯅꯣꯡꯁꯥꯒꯤ ꯋꯥꯐꯝ ꯑꯗꯨ ꯁꯥ ꯈꯨꯗꯤꯡ ꯌꯥꯅꯔꯦ꯫ ꯂꯧꯁꯤꯡ ꯂꯩꯕꯤ ꯆꯪꯈꯣꯟꯕꯤꯅ ꯃꯍꯥꯛꯅ ꯆꯠꯀꯗꯕ ꯃꯤꯁꯤꯡ ꯑꯗꯨ ꯈꯟꯇꯣꯛꯂꯝꯃꯤ, ꯑꯗꯨꯒ ꯀꯔꯝꯅ ꯇꯧꯒꯅꯤ ꯍꯥꯏꯕꯅꯆꯤꯡꯕ ꯂꯥꯂꯣꯡ ꯀꯌꯥ ꯑꯃ ꯇꯥꯛꯂꯝꯃꯤ꯫ ꯊꯕꯛꯁꯤꯡ ꯑꯁꯤꯁꯨ ꯅꯣꯡꯉꯥꯜꯂꯝꯗꯥꯏꯗ ꯄꯥꯡꯊꯣꯛꯂꯁꯤ ꯍꯥꯏꯅ ꯍꯥꯏꯅꯈ꯭ꯔꯦ꯫ ꯍꯥꯏꯅꯈꯤꯕꯒꯤ ꯃꯇꯨꯡ ꯏꯟꯅ ꯅꯣꯡꯉꯥꯜꯂꯝꯗꯥꯏꯒꯤ ꯃꯇꯝ ꯑꯗꯨꯋꯥꯏꯗ ꯃꯥꯅ ꯃꯥꯅ ꯆꯠꯀꯗꯕ ꯃꯐꯝꯁꯤꯡ ꯑꯗꯣꯝꯗ ꯆꯠꯅꯈ꯭ꯔꯦ꯫ ꯆꯪꯈꯣꯟꯕꯤꯒꯤ ꯃꯇꯥꯔꯣꯏ ꯀꯩ ꯂꯩꯁꯥꯕꯤ ꯃꯔꯤ ꯃꯉꯥ ꯑꯗꯨꯅ ꯀꯣꯅꯨꯡꯗ ꯆꯠꯈ꯭ꯔꯦ, ꯑꯗꯨꯒ ꯑꯇꯩꯁꯤꯡ ꯑꯗꯨꯅ ꯃꯤꯆꯝ ꯇꯥꯕ ꯃꯐꯝꯗ ꯆꯠꯂꯝꯃꯤ꯫ ꯆꯪꯈꯣꯟꯕꯤ ꯉꯁꯤꯗꯤ ꯃꯥꯒꯤ ꯑꯁꯥꯎꯕ ꯄꯨꯝꯕ ꯐꯨꯗꯣꯔꯛꯂꯝꯃꯤ꯫ ꯃꯄꯥꯅꯗꯤ ꯃꯉꯣꯟꯗ ꯃꯤꯑꯣꯏꯕꯗ ꯑꯁꯣꯛ ꯑꯄꯟ ꯌꯥꯎꯗꯅꯕ ꯍꯥꯏꯗꯨꯅ ꯆꯦꯠꯅ ꯋꯥꯁꯤꯟꯅꯔꯛꯄꯅꯤ꯫ ꯑꯗꯨꯕꯨ ꯉꯁꯤꯗꯤ ꯃꯍꯥꯛꯅ ꯊꯦꯡꯅꯕ ꯃꯤ ꯑꯃꯠꯇ ꯂꯦꯝꯅ ꯊꯥꯈꯤꯗ꯭ꯔꯦ꯫ ꯑꯎ ꯑꯎꯕ ꯃꯤ ꯈꯨꯗꯤꯡꯃꯛ ꯑꯃꯠꯇ ꯆꯤꯠꯊꯗꯅ ꯍꯥꯠꯂꯝꯃꯤ꯫ ꯇꯧꯔꯛꯂꯤꯕ ꯐꯤꯕꯝ ꯑꯗꯨꯗꯗꯤ ꯇꯨꯝꯗꯨꯅ ꯂꯩꯔꯝꯕ ꯃꯤꯄꯨꯝ ꯈꯨꯗꯤꯡꯃꯛ ꯑꯍꯤꯡ ꯑꯗꯨꯗ ꯑꯐꯤꯡ ꯑꯐꯥꯏ ꯑꯣꯏꯗꯨꯅ ꯊꯋꯥꯏꯇꯕꯨ ꯍꯤꯡꯍꯧꯔꯕꯗꯤ ꯍꯥꯏꯗꯨꯅ ꯀꯥꯏ ꯀꯥꯏꯗꯨꯅ ꯆꯦꯟꯅꯈ꯭ꯔꯦ꯫ ꯅꯣꯡꯁꯨ ꯉꯥꯜꯂꯛꯂꯦ꯫ ꯂꯥꯟꯒꯤ ꯄꯥꯎ ꯑꯗꯨꯁꯨ ꯅꯤꯡꯊꯧꯒꯤ ꯅꯥꯀꯣꯡ ꯌꯧꯈꯤꯔꯝꯃꯤ꯫ ꯄꯥꯎ ꯑꯗꯨ ꯇꯥꯔꯕꯗ ꯅꯤꯡꯊꯧꯗꯤ ꯀꯣꯛꯆꯥꯎꯕꯤ ꯀꯥꯈ꯭ꯔꯦ꯫ ꯌꯥꯝꯅ ꯊꯨꯅꯃꯛ ꯂꯥꯟꯃꯤ ꯂꯤꯁꯤꯡ ꯀꯌꯥ ꯊꯥꯗꯨꯅ ꯁꯥꯁꯤꯡ ꯑꯗꯨꯒꯤ ꯂꯥꯟ ꯑꯗꯨ ꯊꯤꯡꯅꯅꯕ ꯌꯥꯊꯪ ꯄꯤꯈ꯭ꯔꯦ꯫ ꯑꯔꯦꯝꯕꯅꯤ, ꯂꯥꯟꯃꯤ ꯂꯤꯁꯤꯡ ꯂꯤꯁꯤꯡ ꯂꯥꯛꯇꯨꯅꯁꯨ ꯁꯥꯁꯤꯡ ꯑꯗꯨꯒ ꯃꯥꯌꯣꯛꯅꯕ ꯑꯗꯨ ꯉꯝꯁꯤꯜꯂꯛꯇ꯭ꯔꯕꯗ ꯑꯃꯨꯛ ꯍꯟꯅ ꯅꯤꯡꯊꯧꯗ ꯄꯥꯎ ꯄꯤꯈ꯭ꯔꯦ꯫ ꯅꯤꯡꯊꯧ ꯄꯥꯏꯈꯣꯝꯕ ꯀꯔꯤ ꯇꯧꯁꯤꯒꯦ ꯈꯟꯗꯨꯅ ꯂꯩꯔꯤꯉꯩꯗꯅꯤ ꯃꯍꯥꯛꯀꯤ ꯃꯆꯥꯅꯨꯄꯥ ꯔꯥꯖꯀꯨꯃꯥꯔ ꯊꯧꯖꯥꯜꯅ ꯍꯥꯏꯔꯛꯂꯝꯃꯤ, "ꯏꯄꯥ ꯅꯤꯡꯊꯧ, ꯎꯃꯪꯒꯤ ꯁꯥ ꯁꯟ ꯃꯌꯥꯝ ꯑꯁꯤꯅ ꯂꯥꯟ ꯇꯧꯔꯛꯂꯤꯕ ꯑꯁꯦ ꯃꯔꯝ ꯑꯃꯗꯤ ꯂꯩꯐꯝ ꯊꯣꯛꯏ꯫ ꯑꯗꯣ ꯐꯔꯦ, ꯃꯈꯣꯏꯅ ꯀꯔꯤꯒꯤ ꯂꯥꯟ ꯇꯧꯔꯛꯂꯤꯕꯅꯣ ꯍꯥꯏꯕꯗꯣ ꯈꯪꯗꯣꯛꯅꯕ ꯇꯧꯔꯁꯤ꯫ ꯑꯗꯨꯒ ꯁꯥꯁꯤꯡ ꯑꯁꯦ ꯑꯁꯨꯛꯀꯤ ꯃꯇꯤꯛ ꯌꯥꯝꯃꯤ, ꯃꯔꯝ ꯑꯁꯤꯅ ꯂꯣꯏꯅ ꯐꯥꯕ ꯍꯥꯠꯄꯁꯨ ꯉꯝꯂꯣꯏ꯫ ꯑꯗꯨꯅꯗꯤ ꯃꯈꯣꯏꯒꯤ ꯃꯀꯣꯛ ꯑꯗꯣ ꯍꯥꯟꯅ ꯐꯥꯔꯁꯤ꯫ ꯑꯗꯨ ꯑꯣꯏꯔꯕꯗꯤ ꯂꯥꯟ ꯑꯁꯦ ꯈꯔꯗꯤ ꯐꯔꯛꯄꯁꯨ ꯌꯥꯏ꯫" "ꯏꯄꯥꯒꯤ ꯏꯕꯨꯡꯉꯣ, ꯆꯨꯝꯃꯤ ꯅꯍꯥꯛꯀꯤ ꯋꯥꯐꯝ ꯑꯗꯣ꯫ ꯐꯔꯦ, ꯅꯍꯥꯛꯅ ꯍꯥꯏꯔꯤꯕ ꯋꯥꯐꯝ ꯑꯗꯣ ꯏꯄꯥꯁꯨ ꯌꯥꯔꯦ꯫" ꯅꯥꯀꯜ ꯑꯃꯔꯣꯝꯗꯅ ꯆꯪꯈꯣꯟꯕꯤ ꯑꯃꯗꯤ ꯃꯍꯥꯛꯀꯤ ꯀꯥꯡꯕꯨ ꯁꯥꯁꯤꯡ ꯑꯗꯨꯅ ꯁꯨꯝ ꯑꯣꯜꯂꯛꯄ ꯑꯗꯨꯅ ꯆꯪꯈꯣꯟꯕꯤꯒꯤ ꯃꯃꯥꯡꯗ ꯅꯨꯄꯤ ꯃꯆꯥ ꯆꯍꯤ 11 ꯃꯨꯛꯇ ꯉꯥꯏꯔꯤꯕ ꯑꯉꯥꯡ ꯑꯃ ꯇꯨꯈꯤꯔꯝꯃꯤ꯫ ꯆꯪꯈꯣꯟꯕꯤ ꯃꯍꯥꯛꯀꯤ ꯑꯁꯥꯎꯕ ꯑꯗꯨꯅ ꯑꯉꯥꯡ ꯑꯗꯨꯕꯨ ꯍꯥꯠꯂꯒꯦ ꯍꯥꯏꯅ ꯆꯪꯁꯤꯜꯂꯛꯄꯒ, "ꯏꯃꯥꯒꯤ ꯏꯕꯦꯝꯃ, ꯃꯥꯡꯉꯦ, ꯃꯥꯡꯉꯦ, ꯏꯃꯥꯗꯤ ꯃꯥꯡꯖꯔꯦ!" ꯋꯥꯍꯩꯗꯨ ꯇꯥꯕꯗ ꯆꯪꯈꯣꯟꯕꯤꯗꯨ ꯌꯦꯡꯊꯣꯔꯛꯂꯝꯃꯤ꯫ ꯅꯨꯄꯤ ꯑꯗꯨ ꯎꯔꯨꯕꯗ ꯍꯥꯏꯔꯛꯂꯤꯕ ꯋꯥꯐꯝ ꯑꯗꯨ ꯃꯉꯣꯟꯗ ꯑꯣꯏꯔꯕꯣꯏ ꯈꯜꯂꯗꯨꯅ ꯃꯈꯨꯠ ꯑꯗꯨ ꯇꯞꯅ ꯊꯥꯗꯔꯛꯄꯅꯤ꯫ ꯅꯨꯄꯤ ꯑꯗꯨꯅ ꯑꯃꯨꯛꯁꯨ ꯍꯥꯏꯔꯛꯂꯝꯃꯤ, "ꯃꯈꯣꯏ ꯄꯥꯕꯣ, ꯑꯩꯒꯤ ꯏꯆꯥꯁꯦ ꯁꯥꯔ ꯃꯤꯔ ꯈꯪꯗꯕ ꯑꯁꯤꯅ ꯍꯥꯠꯈꯤꯕ ꯇꯥꯔꯦ꯫ ꯏꯆꯥꯁꯦ ꯑꯝꯇ ꯀꯟꯕꯤꯌꯨ!" ꯑꯁꯤ ꯍꯥꯏꯗꯨꯅ ꯍꯤꯛꯅ ꯍꯤꯛꯅ ꯀꯞꯂꯛꯂꯝꯃꯤ꯫ ꯅꯨꯄꯤ ꯑꯗꯨꯒꯤ ꯃꯄꯨꯔꯣꯏꯕ ꯑꯗꯨꯅ ꯄꯥꯈꯠꯅ ꯆꯪꯈꯣꯟꯕꯤꯗ ꯌꯦꯡꯂꯗꯨꯅ ꯍꯥꯏꯔꯛꯂꯝꯃꯤ, "ꯏꯆꯥꯒꯤ ꯊꯋꯥꯏꯕꯨ ꯑꯃꯨꯛꯇ ꯀꯟꯕꯤꯌꯨ꯫ ꯅꯍꯥꯛꯅ ꯍꯥꯠꯀꯦ ꯍꯥꯏꯔꯕꯁꯨ ꯑꯩꯕꯨ ꯍꯥꯠꯄꯤꯌꯨ꯫" ꯑꯣꯟꯊꯣꯛꯄ ꯄꯨꯛꯆꯦꯜꯅꯤ ꯃꯤꯑꯣꯏꯕ ꯃꯍꯥꯛꯀꯤ ꯄꯨꯛꯆꯦꯜ ꯑꯁꯤ꯫ ꯃꯤꯅ ꯏꯟꯁꯤꯟꯕ ꯂꯧꯗꯨꯅ ꯑꯁꯨꯛ ꯅꯨꯡꯁꯤꯈ꯭ꯔꯕ ꯑꯄꯣꯛꯄ ꯃꯆꯥ ꯑꯗꯨꯕꯨ ꯎꯃꯪꯗ ꯁꯤꯖꯈ꯭ꯔꯁꯅꯨ ꯍꯥꯏꯅ ꯍꯨꯟꯗꯣꯛꯂꯝꯂꯒ ꯃꯁꯥꯒꯤ ꯏ ꯇꯤꯟꯅꯗ꯭ꯔꯕ ꯃꯆꯥ ꯑꯁꯤꯒꯤꯗꯃꯛꯇ ꯊꯋꯥꯏ ꯐꯥꯎꯕ ꯄꯥꯝꯃꯨꯗ꯭ꯔꯕꯀꯣ? ꯆꯪꯈꯣꯟꯕꯤ ꯃꯍꯥꯛꯀꯤ ꯊꯃꯣꯏ ꯑꯗꯨ ꯄꯨꯕ ꯉꯝꯂꯛꯇ꯭ꯔꯦ꯫ ꯍꯥꯟꯅꯗꯒꯤ ꯆꯥꯛꯂꯤꯕ ꯃꯩꯔꯤ ꯑꯗꯨꯒꯤ ꯃꯊꯛꯇ ꯍꯦꯟꯅ ꯆꯥꯛꯂꯛꯂꯦ꯫ ꯑꯗꯨꯅ ꯍꯥꯏꯔꯛꯂꯝꯃꯤ, "ꯍꯥꯠꯀꯅꯤ꯫ ꯑꯩꯅ ꯅꯪꯕꯨ ꯁꯣꯏꯗꯅ ꯍꯥꯠꯀꯅꯤ꯫ ꯅꯪꯗ ꯅꯠꯇꯦ, ꯅꯪꯒꯤ ꯅꯆꯥ, ꯅꯪꯒꯤ ꯅꯨꯄꯤ, ꯑꯩꯅ ꯂꯣꯏꯅ ꯍꯥꯠꯀꯅꯤ꯫ ꯄꯨꯛꯆꯦꯜ ꯄꯤꯛꯄ, ꯃꯤꯅꯨꯡꯁꯤ ꯈꯪꯗꯕ, ꯊꯃꯣꯏ ꯄꯥꯟꯗꯕ ꯅꯪꯕꯨ ꯑꯩꯅ ꯁꯣꯏꯗꯅ ꯍꯥꯠꯀꯅꯤ꯫" ꯆꯪꯈꯣꯟꯕꯤ ꯃꯥꯒꯤ ꯃꯁꯝ ꯃꯅꯥ ꯏꯁꯥꯡ ꯁꯥꯡꯕ, ꯆꯃꯣꯠꯅꯕ ꯑꯃꯗꯤ ꯃꯍꯥꯛ ꯑꯁꯤ ꯃꯄꯥꯅ ꯍꯨꯟꯗꯣꯛꯂꯝꯕꯗꯒꯤ ꯃꯤꯑꯣꯏꯕ ꯑꯃꯒꯨꯝꯅ ꯂꯦꯞꯇꯨꯅ ꯆꯠꯇꯦ꯫ ꯁꯥ ꯑꯃꯒꯤ ꯃꯑꯣꯡꯒꯨꯝꯅ ꯃꯍꯥꯛꯁꯨ ꯀꯨꯟꯊꯗꯨꯅ ꯆꯠꯄ ꯑꯗꯨꯅ ꯃꯍꯥꯛꯄꯨ ꯃꯤꯌꯥꯝꯅ ꯁꯥ ꯑꯃ ꯑꯣꯏꯅ ꯎꯔꯤꯕꯅꯤ꯫ ꯅꯨꯄꯥ ꯑꯗꯨꯗꯤ ꯁꯥꯅ ꯃꯤꯔꯣꯜ ꯉꯥꯡꯂꯛꯄ ꯑꯗꯨꯗ ꯏꯉꯛ ꯉꯛꯈꯤꯔꯝꯃꯤ꯫ ꯅꯨꯄꯥ ꯑꯗꯨ ꯑꯇꯩ ꯀꯅꯥꯁꯨ ꯅꯠꯇꯦ, ꯆꯪꯈꯣꯟꯕꯤꯒꯤ ꯑꯄꯣꯛꯄ ꯃꯄꯥ ꯇꯣꯝꯄꯣꯛ ꯑꯗꯨꯅꯤ꯫ ꯅꯨꯄꯤ ꯑꯗꯨꯅ ꯃꯥꯒꯤ ꯃꯃꯥꯇꯣꯟ ꯂꯦꯝꯕꯤꯅꯤ꯫ ꯉꯁꯥꯏꯗꯒꯤ ꯃꯍꯥꯛꯅ ꯍꯥꯠꯀꯦ ꯇꯧꯔꯝꯕ ꯑꯉꯥꯡ ꯑꯗꯨꯅ ꯂꯦꯝꯕꯤꯅ ꯆꯦꯜꯂꯛꯈꯤꯕ ꯃꯍꯥꯛꯀ ꯄꯣꯛꯃꯤꯟꯅꯗꯕ ꯃꯅꯥꯎꯅꯨꯄꯤ ꯑꯗꯨꯅꯤ꯫ ꯆꯪꯈꯣꯟꯕꯤꯗꯨ ꯃꯍꯥꯛꯀꯤ ꯑꯁꯥꯎꯕ ꯑꯗꯨꯅ ꯃꯄꯥꯕꯨꯡꯕꯨ ꯍꯥꯠꯂꯒꯦ ꯍꯥꯏꯅ ꯆꯦꯟꯁꯤꯜꯂꯛꯂꯝꯃꯤ꯫ ꯂꯥꯟꯃꯤꯁꯤꯡ ꯑꯗꯨꯅ ꯆꯪꯈꯣꯟꯕꯤꯕꯨ ꯂꯥꯡ ꯊꯥꯗꯨꯅ ꯐꯥꯈꯤꯔꯝꯃꯤ꯫ ꯆꯪꯈꯣꯟꯕꯤ ꯐꯥꯈꯤꯕ ꯑꯗꯨꯗ ꯁꯥꯁꯤꯡ ꯑꯗꯨ ꯁꯥꯎꯔꯛꯂꯦ꯫ ꯃꯆꯥ ꯐꯥꯈ꯭ꯔꯕꯗ ꯅꯣꯡꯁꯥ ꯂꯥꯕ ꯑꯗꯨꯅ ꯁꯥꯎꯅ ꯃꯆꯥꯕꯨ ꯐꯥꯔꯤꯕ ꯂꯥꯟꯃꯤ ꯑꯗꯨꯗ ꯆꯣꯡꯁꯤꯜꯂꯛꯄ ꯃꯇꯝꯗ ꯄꯥꯏꯈꯣꯝꯕ ꯅꯤꯡꯊꯧꯅ ꯅꯣꯡꯁꯥ ꯑꯗꯨꯒꯤ ꯃꯉꯛꯁꯝꯗ ꯇꯦꯟ ꯀꯥꯞꯁꯤꯜꯂꯛꯂꯝꯃꯤ꯫ ꯊꯧꯖꯥꯜꯅꯗꯤ ꯃꯄꯥꯕꯨ ꯈꯥꯝꯂꯝꯃꯤ꯫ "ꯅꯠꯇꯦ, ꯅꯠꯇꯦ, ꯄꯟꯊꯧ꯫" ꯑꯗꯨꯕꯨ ꯄꯥꯏꯈꯣꯝꯕ ꯅꯤꯡꯊꯧ ꯑꯗꯨꯅꯗꯤ ꯇꯦꯟ ꯑꯗꯨ ꯀꯥꯞꯈꯤꯕꯅ ꯍꯥꯟꯈ꯭ꯔꯦ꯫ ꯆꯪꯈꯣꯟꯕꯤꯗꯨ ꯃꯄꯥꯕꯨꯡꯕꯨ ꯇꯦꯟꯅ ꯄꯥꯜꯂꯕ ꯑꯗꯨꯗ ꯑꯁꯥꯎꯕ ꯑꯃꯗꯤ ꯑꯀꯤꯕꯒ ꯂꯣꯏꯅꯅ ꯂꯥꯡ ꯑꯗꯨꯕꯨ ꯃꯍꯥꯛꯀꯤ ꯉꯝꯖꯕ ꯄꯥꯡꯒꯜ ꯄꯨꯊꯣꯛꯇꯨꯅ ꯊꯥꯗꯠꯂꯝꯃꯤ꯫ ꯑꯗꯨꯒ ꯀꯞꯂꯗꯨꯅ ꯃꯄꯥꯒꯤ ꯃꯅꯥꯛꯇ ꯆꯦꯟꯁꯤꯜꯂꯛꯄꯗꯗꯤ ꯅꯣꯡꯁꯥ ꯑꯗꯨ ꯁꯤꯒꯗꯕꯒꯤ ꯈꯞ ꯈꯞ ꯆꯣꯡꯗꯨꯅ ꯂꯩꯔꯝꯃꯤ꯫ ꯅꯨꯡꯁꯤꯅ ꯃꯆꯥꯕꯨ ꯑꯃꯨꯛꯇꯪ ꯌꯦꯡꯂꯝꯂꯒ ꯇꯥꯏꯕꯪꯄꯥꯜ ꯑꯁꯤꯕꯨ ꯊꯥꯗꯣꯛꯈꯤꯔꯝꯃꯤ꯫ ꯆꯪꯈꯣꯟꯕꯤ ꯃꯄꯥꯅ ꯃꯍꯥꯛꯄꯨ ꯍꯨꯟꯗꯣꯛꯇꯨꯅ ꯆꯠꯈ꯭ꯔꯕꯗ ꯃꯍꯥꯛꯀꯤ ꯊꯃꯣꯏ ꯑꯗꯨ ꯑꯋꯥꯕ ꯀꯌꯥꯅ ꯄꯨꯕ ꯉꯝꯂꯛꯇ꯭ꯔꯗꯨꯅ ꯃꯄꯥꯕꯨ ꯀꯣꯜꯂꯗꯨꯅ ꯀꯞꯂꯛꯂꯝꯃꯤ꯫ "ꯍꯥꯗ ꯏꯄꯥ ꯏꯕꯨꯡꯉꯣ, ꯑꯄꯣꯛꯄ ꯏꯄꯥꯅꯁꯨ ꯃꯤꯅꯨꯡꯁꯤ ꯂꯩꯇꯅ ꯍꯨꯟꯗꯣꯛꯄꯤꯔꯝꯂꯕꯗ, ꯏꯄꯥꯅ ꯅꯆꯥꯕꯨ ꯋꯥꯅ ꯆꯥꯎꯅꯅꯕ ꯌꯣꯛꯂꯛꯂꯒ, ꯉꯁꯤꯗꯤ ꯅꯆꯥꯅ ꯆꯥꯎꯕ ꯁꯔꯦꯞ ꯐꯥꯔꯛꯂꯕ ꯃꯇꯝ ꯑꯁꯤꯗ ꯀꯔꯤꯒꯤ ꯅꯆꯥꯕꯨ ꯍꯨꯟꯗꯣꯛꯂꯝꯕꯒꯦ? ꯅꯆꯥꯅ ꯏꯄꯥꯕꯨ ꯀꯟꯕ ꯉꯝꯈꯤꯗ꯭ꯔꯦꯀꯣ꯫ ꯅꯆꯥꯕꯨ ꯋꯥꯔꯧꯒꯅꯨꯀꯣ꯫ ꯏꯄꯥꯒꯤ ꯂꯃꯟꯗꯤ ꯅꯆꯥꯅ ꯁꯣꯏꯗꯅ ꯈꯨꯝꯖꯒꯦꯀꯣ꯫" ꯑꯁꯤ ꯍꯥꯏꯗꯨꯅ ꯆꯪꯈꯣꯟꯕꯤ ꯀꯥꯂꯤ ꯑꯃꯒꯤ ꯁꯛꯂꯣꯟ ꯂꯧꯗꯨꯅ ꯂꯩꯔꯝ ꯂꯩꯔꯝꯕ ꯃꯤꯄꯨꯝ ꯈꯨꯗꯤꯡꯃꯛ ꯍꯥꯠꯂꯗꯨꯅ ꯅꯤꯡꯊꯧ ꯄꯥꯝꯍꯩꯕꯕꯨ ꯍꯥꯠꯅꯅꯕ ꯆꯦꯟꯁꯤꯜꯂꯛꯂꯝꯃꯤ꯫ ꯇꯣꯝꯄꯣꯛꯁꯨ ꯍꯧꯖꯤꯛꯇꯤ ꯈꯪꯂꯦ, ꯃꯥꯡꯗ ꯂꯩꯔꯤꯕ ꯊꯧꯅꯥ ꯐꯕꯤ ꯑꯁꯤ ꯁꯥ ꯅꯠꯇꯦ, ꯃꯤꯅꯤ ꯍꯥꯏꯕ꯫ ꯑꯃꯗꯤ ꯅꯨꯄꯤ ꯑꯁꯤ ꯃꯍꯥꯛꯅ ꯄꯤꯛꯂꯤꯉꯩ ꯃꯇꯝꯗ ꯁꯤꯖꯈ꯭ꯔꯁꯅꯨ ꯈꯟꯅ ꯍꯨꯟꯗꯣꯛꯂꯝꯂꯤꯕ ꯃꯆꯥ ꯑꯗꯨꯅꯤ ꯍꯥꯏꯕ ꯑꯁꯤ ꯇꯣꯝꯄꯣꯛ ꯑꯃꯗꯤ ꯃꯍꯥꯛꯀꯤ ꯏꯃꯨꯡ ꯃꯅꯨꯡ ꯄꯨꯝꯅꯃꯛ ꯑꯁꯥꯎꯕꯅ ꯉꯝꯈꯩ ꯂꯩꯇ꯭ꯔꯕ ꯁꯥꯁꯤꯡ ꯑꯗꯨꯅ ꯍꯥꯠꯈꯤꯔꯝꯃꯤ꯫ ꯊꯧꯖꯥꯜꯁꯨ ꯆꯪꯈꯣꯟꯕꯤꯅ ꯃꯄꯥꯕꯨ ꯍꯥꯠꯅꯅꯕ ꯆꯪꯁꯤꯜꯂꯛꯄ ꯑꯗꯨꯗꯗꯤ ꯃꯄꯥ ꯀꯧꯕꯅꯤꯅ ꯃꯍꯥꯛꯁꯨ ꯆꯪꯈꯣꯟꯕꯤꯒꯤ ꯃꯃꯥꯡꯗ ꯂꯦꯞꯂꯛꯂꯝꯃꯤ꯫ ꯆꯪꯈꯣꯟꯕꯤ ꯁꯥꯎꯅ ꯊꯧꯖꯥꯜꯗ ꯌꯦꯡꯂꯗꯨꯅ ꯍꯥꯏꯔꯛꯂꯝꯃꯤ, "ꯅꯪ ꯁꯤꯅꯤꯡꯗ꯭ꯔꯕꯗꯤ ꯑꯩꯒꯤ ꯂꯝꯕꯤ ꯊꯠꯀꯅꯨ꯫" ꯊꯧꯖꯥꯜꯅ, "ꯑꯩꯒꯤ ꯏꯄꯥ ꯁꯣꯛꯄ ꯌꯥꯔꯣꯏ꯫ ꯅꯪꯅ ꯀꯔꯤ ꯅꯇꯤꯛ ꯂꯩꯗꯨꯅ ꯊꯧꯖꯥꯜ ꯑꯩꯒꯤ ꯏꯄꯥꯕꯨ ꯍꯥꯠꯀꯦ ꯈꯟꯕꯅꯣ? ꯅꯈꯣꯏꯒꯤ ꯅꯤꯡꯊꯧ ꯑꯁꯦ ꯆꯪꯈꯣꯟꯕꯤ ꯑꯩꯒꯤ ꯈꯨꯠꯇꯒꯤ ꯀꯟꯕ ꯉꯝꯒꯅꯤ ꯍꯥꯏꯕ ꯑꯁꯥ ꯑꯗꯨ ꯊꯥꯗꯣꯛꯅꯕ ꯍꯣꯠꯅꯧ꯫ ꯊꯧꯖꯥꯜꯅ ꯍꯤꯡꯂꯤꯉꯩꯗ ꯏꯄꯥꯕꯨ ꯍꯥꯠꯄ ꯉꯝꯒꯅꯤ ꯍꯥꯏꯕꯗꯤ ꯈꯜꯂꯨꯅꯨ꯫ ꯅꯍꯥꯛꯄꯨ ꯍꯤꯡꯈꯤꯒꯅꯤ ꯍꯥꯏꯕ ꯑꯁꯥ ꯇꯧꯔꯤꯕ꯭ꯔꯅꯦ?" ꯑꯁꯤ ꯍꯥꯏꯗꯨꯅ ꯆꯪꯈꯣꯟꯕꯤ ꯑꯗꯨ ꯊꯧꯖꯥꯜꯕꯨ ꯍꯥꯠꯂꯒꯦ ꯍꯥꯏꯅ ꯆꯦꯟꯁꯤꯜꯂꯛꯏ꯫ ꯊꯧꯖꯥꯜꯁꯨ ꯆꯦꯟꯁꯤꯜꯂꯛꯇꯨꯅ ꯑꯅꯤ ꯑꯗꯨ ꯑꯀꯟꯕ ꯃꯑꯣꯡꯗ ꯂꯥꯟ ꯁꯣꯛꯅꯔꯝꯃꯤ꯫ ꯊꯧꯖꯥꯜ ꯑꯗꯨ ꯆꯪꯈꯣꯟꯕꯤꯅ ꯂꯥꯛꯆꯕ ꯁꯨꯝ ꯁꯨꯝ ꯍꯦꯜꯂꯛꯂꯝꯃꯤ꯫ ꯊꯧꯖꯥꯜ ꯅꯨꯄꯥ ꯑꯣꯏꯔꯕꯁꯨ, ꯐꯅ ꯂꯥꯟꯗ ꯍꯩꯊꯣꯏ ꯁꯤꯡꯊꯣꯏꯔꯕꯁꯨ, ꯆꯪꯈꯣꯟꯕꯤꯗꯤ ꯎꯃꯪꯗ ꯁꯥ ꯀꯩꯒꯤ ꯃꯔꯛꯇ ꯆꯥꯎꯔꯛꯄꯤꯅꯤ꯫ ꯑꯗꯨꯒ ꯃꯗꯨꯒꯤꯁꯨ ꯃꯊꯛꯇ ꯃꯄꯥ ꯍꯥꯠꯈꯤꯕꯒꯤ ꯑꯁꯥꯎꯕ ꯑꯗꯨꯅ ꯃꯍꯥꯛꯄꯨ ꯍꯦꯟꯖꯤꯟꯕ ꯉꯝꯈꯤꯗꯕꯅꯤ꯫ ꯆꯪꯈꯣꯟꯕꯤꯅ ꯊꯥꯡ ꯍꯥꯏꯔꯛꯄꯗ ꯊꯧꯖꯥꯜꯒꯤ ꯃꯕꯨꯛꯇ ꯌꯥꯟꯁꯤꯟꯈ꯭ꯔꯦ꯫ ꯊꯧꯖꯥꯜꯗꯨ ꯂꯩꯃꯥꯏꯗ ꯇꯥꯗꯨꯅ ꯂꯩꯈ꯭ꯔꯦ꯫ ꯍꯧꯖꯤꯛꯇꯤ ꯆꯪꯈꯣꯟꯕꯤ ꯊꯧꯖꯥꯜꯕꯨ ꯍꯨꯟꯗꯣꯛꯂꯝꯗꯨꯅ ꯄꯥꯏꯈꯣꯝꯕ ꯅꯤꯡꯊꯧ ꯇꯝꯅ ꯄꯥꯏꯁꯤꯜꯂꯛꯂꯝꯃꯤ꯫ ꯂꯥꯟꯃꯤꯁꯤꯡ ꯑꯗꯨ ꯆꯪꯁꯤꯜꯂꯛꯇꯨꯅ ꯉꯥꯛꯊꯣꯛꯅꯕ ꯍꯣꯠꯅꯔꯕꯁꯨ ꯆꯪꯈꯣꯟꯕꯤꯒꯤ ꯃꯐꯝꯗꯗꯤ ꯅꯣꯡꯁꯥꯒꯤ ꯃꯥꯡꯗ ꯊꯧꯅꯥ ꯂꯩꯇ꯭ꯔꯕ ꯗꯞ ꯈꯛ ꯇꯧꯖꯕ ꯂꯝꯍꯨꯏꯒꯤ ꯃꯇꯧꯒꯨꯝꯂꯦ꯫ ꯍꯧꯖꯤꯛꯇꯤ ꯆꯪꯈꯣꯟꯕꯤꯕꯨ ꯑꯄꯟꯕ ꯄꯤꯅꯕ ꯀꯅꯥꯁꯨ ꯂꯩꯇ꯭ꯔꯦ꯫ ꯄꯥꯏꯈꯣꯝꯕ ꯅꯤꯡꯊꯧ ꯑꯗꯨꯕꯨ ꯍꯥꯠꯂꯒꯦ ꯈꯟꯅ ꯆꯣꯡꯁꯤꯜꯂꯛꯄꯗ ꯇꯨꯡꯂꯣꯝꯗꯒꯤ ꯀꯅꯥꯒꯨꯝꯕ ꯑꯃꯅ ꯆꯪꯈꯣꯟꯕꯤꯗ ꯑꯇꯨꯝꯕ ꯄꯣꯠꯁꯛ ꯑꯃꯅ ꯊꯤꯜꯂꯛꯂꯝꯃꯤ꯫ ꯑꯣꯟꯊꯣꯛꯇꯨꯅ ꯌꯦꯡꯂꯨꯕꯗ ꯊꯧꯖꯥꯜ ꯑꯗꯨ ꯃꯁꯥ ꯄꯨꯝꯕ ꯏꯈꯦꯡ ꯇꯝꯅ ꯄꯨꯝꯌꯣꯝ ꯌꯣꯝꯗꯨꯅ ꯆꯪꯈꯣꯟꯕꯤꯗ ꯊꯥꯡꯅ ꯊꯤꯜꯂꯛꯂꯝꯃꯤ꯫ ꯆꯪꯈꯣꯟꯕꯤ ꯑꯗꯨ ꯊꯧꯖꯥꯜꯗ ꯅꯣꯛꯐꯦꯠ ꯇꯧꯔꯝꯂꯒ ꯊꯨꯅꯃꯛ ꯑꯣꯟꯊꯣꯛꯈꯤꯗꯨꯅ ꯄꯥꯏꯈꯣꯝꯕ ꯅꯤꯡꯊꯧꯒꯤ ꯃꯉꯛ ꯑꯗꯨ ꯀꯛꯈꯤꯔꯝꯃꯤ꯫ ꯊꯧꯖꯥꯜ ꯃꯄꯥꯕꯨꯡꯒꯤ ꯑꯗꯨꯒꯨꯝꯂꯕ ꯃꯀꯣꯛꯀ ꯃꯁꯥꯒ ꯇꯣꯉꯥꯟ ꯇꯣꯉꯥꯟ ꯇꯥꯕ ꯑꯗꯨ ꯎꯕꯗ ꯄꯥꯈꯠꯅ ꯃꯄꯥꯕꯨꯡꯒꯤ ꯃꯅꯥꯛꯇ ꯉꯝꯕꯣꯏ ꯉꯝꯗꯕꯣꯏ ꯆꯦꯟꯁꯤꯟꯈꯤ꯫ ꯏꯄꯥ ꯅꯤꯡꯊꯧ!" ꯆꯪꯈꯣꯟꯕꯤꯒꯤ ꯃꯌꯥꯗꯒꯤ ꯏ ꯀꯌꯥꯃꯔꯨꯝ ꯑꯃ ꯀꯥꯞꯊꯣꯔꯛꯇꯨꯅ ꯂꯩꯃꯥꯏꯗ ꯂꯣꯡꯅ ꯍꯥꯏꯊꯈꯤꯔꯝꯃꯤ꯫ ꯃꯥꯒꯤ ꯑꯋꯥꯕ ꯄꯨꯝꯕ ꯀꯣꯛꯂꯕꯒꯨꯝꯅ ꯅꯣꯛꯃꯤ ꯅꯣꯛꯃꯤꯕ ꯃꯥꯏꯊꯣꯡꯒ ꯂꯣꯏꯅꯅ ꯃꯤꯅꯝꯕꯅ ꯊꯜꯂꯕ, ꯃꯤꯅꯨꯡꯁꯤ ꯍꯥꯏꯕꯁꯨ ꯑꯃꯠꯇ ꯌꯥꯎꯗ꯭ꯔꯕ ꯉꯁꯤꯒꯤ ꯇꯥꯏꯕꯪꯄꯥꯜ ꯑꯁꯤꯕꯨ ꯊꯥꯗꯣꯛꯈ꯭ꯔꯦ꯫